ꯌꯥꯝ ꯐꯖꯕ ꯃꯐꯝ ꯑꯃ ꯑꯣꯏꯔꯤ꯫ ꯍꯧꯖꯤꯛꯁꯦ ꯃꯈꯟ ꯃꯈꯟ ꯍꯥꯏꯇꯥꯔꯦ, ꯀꯝꯐꯣꯏ, ꯑꯗꯒꯤ ꯄ꯭ꯂꯥꯟꯠ, ꯍꯥꯏꯗꯤ ꯄꯥꯝꯕꯤ ꯃꯌꯥꯝ ꯑꯃ ꯁꯤꯗ ꯔꯣꯁ ꯂꯩꯔꯦ, ꯃꯈꯟ ꯃꯈꯟꯒꯤ ꯃꯌꯥꯝ ꯂꯩꯔꯤ, ꯃꯌꯥꯝ ꯌꯦꯡꯃꯤꯟꯅꯁꯤ꯫ ꯑꯗꯨꯒ ꯏꯌꯥꯝꯕ ꯁꯪꯒꯣꯜꯁꯦꯝ ꯕꯣꯕꯣꯏ ꯑꯝꯇ ꯎꯅꯖꯒꯦ꯫ ꯃꯥ ꯀꯃꯥꯏꯅ, ꯀꯔꯤ ꯋꯥꯈꯜꯗꯒꯤ ꯁꯨꯃꯥꯏꯅ ꯁꯤꯒꯤ ꯐꯤꯕꯝꯁꯤ ꯌꯧꯔꯛꯈꯤꯕꯅꯣ ꯍꯥꯏꯕꯅꯆꯤꯡꯕ ꯋꯥꯍꯪ ꯈꯔ ꯍꯪꯖꯒꯦ꯫ ꯃꯌꯥꯝ ꯄꯨꯟꯅ ꯃꯤꯠꯌꯦꯡ ꯇꯥꯃꯤꯟꯅꯁꯤ꯫ ꯑꯩꯈꯣꯏ ꯍꯧꯖꯤꯛ ꯏꯌꯥꯝꯕ ꯁꯒꯣꯜꯁꯦꯝ ꯕꯣꯕꯣꯏ ꯊꯦꯡꯅꯖꯔꯦ꯫ ꯏꯌꯥꯝꯕꯒꯤ ꯅꯔꯁꯔꯤ ꯐꯥꯔꯝ ꯍꯧꯖꯤꯛ ꯑꯩꯈꯣꯏꯅꯁꯨ ꯎꯔꯦ, ꯌꯥꯝ ꯐꯖꯩ ꯏꯌꯥꯝꯕ꯫ ꯏꯌꯥꯝꯕ, ꯁꯤꯒꯤ ꯁꯨꯃꯥꯏꯅ ꯁꯤꯒꯤ ꯐꯤꯕꯝꯗ, ꯁꯤꯒꯤ ꯊꯥꯛꯇ ꯌꯧꯔꯛꯈꯤꯕꯁꯦ ꯀꯔꯝꯍꯥꯏꯅ ꯌꯧꯔꯛꯈꯤꯕꯅꯣ? ꯑꯗꯨꯒ ꯃꯇꯧ ꯀꯔꯝꯅ ꯏꯌꯥꯝꯕꯒꯤ ꯋꯥꯈꯜꯂꯣꯟꯗ ꯁꯨꯃꯥꯏꯅ ꯁꯤꯒꯤ ꯐꯤꯕꯝꯁꯤ ꯌꯧꯔꯛꯅꯕ ꯍꯣꯠꯅꯕꯗ ꯏꯌꯥꯝꯕꯗ ꯊꯦꯡꯅꯈꯤꯕ ꯈꯨꯗꯣꯡꯊꯤꯕ ꯍꯥꯏꯇꯥꯔꯦ, ꯄꯨꯟꯁꯤ ꯂꯝꯕꯤꯁꯤꯗꯀꯣ ꯏꯌꯥꯝꯕ, ꯏꯌꯥꯝꯕꯅ ꯀꯩ ꯀꯩ, ꯍꯥꯟꯅ ꯀꯩ ꯀꯩ ꯇꯧꯕꯤꯔꯝꯒꯦ, ꯑꯗꯨꯒ ꯁꯤꯒꯤ ꯐꯤꯕꯝꯁꯤ ꯀꯃꯥꯏꯅ ꯌꯧꯔꯛꯈꯤꯕꯅꯣ ꯑꯝꯇ ꯍꯥꯏꯕꯤꯌꯨ꯫ ꯑꯩꯁꯦ ꯍꯦꯛ ꯑꯉꯥꯡ ꯑꯣꯏꯔꯤꯉꯩꯗꯒꯤ ꯍꯥꯏꯔꯤꯕ ꯄꯥꯝꯕꯤ ꯊꯥꯕꯁꯦ, ꯃꯁꯤ ꯑꯩ ꯁꯨꯝ ꯄꯥꯝꯗꯤ ꯌꯥꯝ ꯄꯥꯝꯖꯔꯛꯄ꯫ ꯑꯗꯨꯕꯨ ꯃꯇꯝꯗꯨꯗ ꯄꯥꯝꯃꯤ ꯍꯥꯏꯔꯒꯁꯨ, ꯍꯥꯏꯗꯤ ꯌꯨꯝꯗ ꯊꯥꯔꯒ ꯂꯩꯇꯦꯡꯒꯤ ꯑꯣꯏꯕ ꯅꯠꯇꯅ, ꯍꯥꯏꯗꯤ ꯃꯥꯔꯀꯦꯠ ꯇꯧꯐꯝꯁꯦ ꯃꯇꯝ ꯑꯃꯗꯗꯤ ꯂꯩꯔꯝꯗꯦꯕ꯫ ꯍꯥꯏꯗꯤ 2001, 2 ꯑꯁ꯭ꯋꯥꯏꯗꯒꯗꯤ ꯂꯩꯔꯝꯗꯦꯕꯀꯣ꯫ ꯑꯗꯒꯤ ꯑꯗꯨ ꯃꯇꯝꯗꯨꯗ ꯑꯩꯁꯦ ꯁꯤꯅꯦꯃꯥ ꯍꯣꯜ ꯇꯧꯗꯅ, ꯑꯗꯒꯤ ꯐꯣꯔꯁꯟ ꯊꯧꯗꯅ, ꯑꯗꯨꯝ ꯑꯩꯁꯦ ꯃꯇꯝꯁꯦ ꯁꯨꯝ ꯑꯗꯨꯃꯥꯏꯅ ꯇꯧꯔꯒ ꯑꯩꯁꯨ ꯁꯦꯟꯗꯥꯟ ꯂꯝꯕꯤ ꯑꯣꯏꯅ ꯁꯨꯝ ꯆꯠꯂꯛꯏꯀꯣ꯫ ꯑꯗꯨꯒ 2000 ꯀꯩꯅꯣꯗ, 2018ꯗ ꯍꯥꯏꯇꯥꯔꯦꯅꯦ, ꯀꯣꯔꯣꯅꯥ ꯍꯧꯗ꯭ꯔꯤꯀꯣ꯫ 2018ꯁꯤꯗ ꯍꯥꯏꯗꯤ ꯀꯛꯆꯤꯡꯗ ꯀꯩꯗ ꯑꯗꯨꯝ ꯆꯠꯂꯨꯀꯥꯟꯗ ꯃꯥꯔꯀꯦꯠꯁꯦ ꯁꯨꯝ ꯅꯨꯡꯉꯥꯏꯕ ꯐꯤꯕꯝꯁꯤ ꯎꯔꯛꯄ꯫ ꯑꯗꯨꯒ ꯂꯩ ꯊꯥꯕ ꯈꯣꯠꯄꯒꯤ ꯑꯦꯛꯁꯄꯤꯔꯤꯌꯦꯟꯁꯁꯤ ꯍꯥꯟꯅꯗꯤ ꯂꯩꯕꯀꯣ꯫ ꯑꯗ ꯑꯩꯅ, "ꯑꯁ, ꯃꯁꯤꯗꯤ ꯃꯥꯔꯀꯦꯠꯁꯨ ꯁꯨꯝ ꯅꯨꯡꯉꯥꯏꯅꯤ", ꯍꯥꯏꯗꯤ ꯕꯤꯖꯤꯅꯦꯁ, ꯍꯥꯏꯗꯤ ꯏꯁꯥꯁꯦ ꯍꯤꯡꯗꯕ ꯌꯥꯗꯕꯅꯤꯅ, ꯀꯔꯕꯥꯔ ꯑꯃꯗꯤ ꯗꯔꯀꯥꯔ ꯑꯣꯏꯔꯛꯑꯦꯕ, ꯏꯁꯦꯡ ꯁꯦꯡꯅꯀꯣ꯫ ꯏꯌꯥꯝꯕꯒꯤ ꯁꯤꯗ ꯇꯧꯗ꯭ꯔꯤꯉꯩꯗꯁꯨ ꯑꯩꯈꯣꯏꯅ ꯁꯨꯝ ꯎꯖꯔꯛꯄ ꯃꯇꯝꯗ, ꯉꯜꯂꯤꯉꯩ ꯃꯇꯝꯗ ꯍꯥꯏꯇꯥꯔꯦ, ꯏꯌꯥꯝꯕꯒꯤ ꯌꯨꯝꯗꯁꯨ ꯑꯗꯨꯝ ꯂꯩ ꯁꯨꯝ ꯊꯥꯕ ꯈꯣꯠꯄ, ꯑꯗꯒꯤ ꯀꯣꯝꯂꯥ ꯊꯥꯔꯝꯕ ꯑꯗꯨꯝ ꯊꯦꯡꯅꯖꯈ꯭ꯔꯦ꯫ ꯑꯗꯨ ꯏꯌꯥꯝꯕꯁꯦ ꯑꯗꯨꯒꯤ ꯃꯇꯝꯗꯨꯗꯒꯤꯗꯤ ꯐꯥꯎꯕꯤꯔꯛꯈ꯭ꯔꯕ ꯁꯤꯒꯨꯝꯕꯒꯤ ꯀꯩꯅꯣꯁꯦ? ꯋꯥꯈꯜꯗꯤ ꯐꯥꯎꯕ꯫ ꯑꯗꯨꯒ ꯃꯇꯝꯗꯨꯗꯅ ꯄꯣꯠ ꯆꯩ ꯊꯥꯔꯁꯨ ꯌꯣꯟꯐꯝ ꯂꯩꯇꯕ, ꯃꯥꯔꯀꯦꯠ ꯂꯩꯇꯕ, ꯏꯁꯦꯡ ꯁꯦꯡꯅ ꯍꯥꯏꯇꯥꯔꯦ꯫ ꯌꯨꯝꯒꯤ ꯐꯖꯅꯕ ꯈꯔ ꯍꯣꯠꯅꯕ ꯅꯠꯇꯅ꯫ ꯑꯗꯩ 2018ꯗꯒꯤ ꯑꯩꯁꯦ ꯃꯌꯥꯝꯅ ꯃꯥꯔꯀꯦꯠꯁꯦ ꯈꯤꯇꯪ ꯅꯨꯡꯉꯥꯏꯕ ꯃꯑꯣꯡ ꯎꯔꯛꯄꯗꯒꯤ 2018ꯗꯒꯤ ꯑꯩꯁꯦ ꯈꯤꯖꯤꯛ ꯈꯤꯖꯤꯛ ꯊꯥꯔꯒ ꯍꯧꯔꯛꯑꯦ꯫ ꯃꯀꯨ ꯁꯦꯡꯅ ꯍꯥꯏꯔꯕꯗ ꯀꯩ ꯍꯥꯏꯇꯥꯔꯦ, ꯑꯍꯥꯟꯕ ꯍꯧꯔꯛꯄꯗꯤ, ꯍꯣꯏ, ꯃꯤꯅꯕꯨꯗꯤ ꯑꯩꯈꯣꯏꯁꯦ ꯈꯤꯇꯪ ꯍꯥꯟꯅ ꯑꯍꯜ ꯂꯃꯟꯒꯤꯅꯕꯨꯗꯤ ꯌꯥꯝ ꯅꯨꯡꯉꯥꯏꯅ ꯍꯧꯔꯛꯄꯅꯤꯀꯣ꯫ ꯑꯗꯨꯒ ꯃꯔꯛꯁꯤꯗ ꯈꯨꯗꯣꯡ ꯊꯤꯈꯤꯕꯗꯒꯤ ꯑꯩꯈꯣꯏꯁꯦ ꯁꯦꯟ ꯄꯥꯏꯔꯛꯇ꯭ꯔꯦꯕ꯫ ꯄꯥꯏꯔꯛꯇꯕꯒꯤ ꯌꯥꯝ ꯋꯥꯅ ꯍꯧꯔꯀꯥꯟꯗ ꯑꯩꯈꯣꯏꯒꯤ ꯄꯣꯂꯤꯕꯦꯒ ꯐꯥꯎꯗ ꯑꯩꯈꯣꯏꯒꯤ ꯂꯩꯔꯒ ꯊꯥꯕꯁꯦ ꯑꯩꯈꯣꯏꯒꯤ ꯈꯤꯇꯪ ꯋꯥꯕ ꯍꯥꯏꯇꯥꯔꯦ꯫ ꯋꯥꯕꯅꯤꯅ ꯑꯗꯨ ꯑꯃꯟꯕ ꯈꯣꯠꯄ ꯈꯣꯝꯖꯤꯟꯗꯅ ꯈꯣꯠꯇꯅ ꯐꯥꯔꯁ ꯍꯧꯔꯛꯄꯁꯦ ꯍꯩꯅꯧꯗ ꯍꯧꯔꯛꯑꯦꯕ ꯑꯩ꯫ ꯍꯩꯅꯧꯅ ꯐꯥꯔꯁꯅꯤꯀꯣ꯫ ꯍꯩꯅꯧꯁꯦ ꯍꯧꯔꯛꯑꯒ ꯑꯗꯨ ꯃꯇꯝꯗꯨꯗꯗꯤ ꯁꯦꯟ ꯊꯣꯛꯇꯕꯅꯤꯅ ꯉꯁꯥꯏꯒꯤ ꯍꯩꯅꯧꯁꯦ ꯑꯩꯅ ꯊꯥꯔꯒ ꯑꯩꯅ ꯒ꯭ꯔꯥꯐꯇꯤꯡ ꯇꯧꯗꯣꯏꯅꯤꯒ ꯍꯥꯏꯕꯗ ꯌꯨꯝꯒꯤ ꯅꯨꯄꯤ ꯑꯉꯥꯡꯅꯒ ꯌꯥꯝ ꯊꯥꯖꯗꯕ꯫ ꯑꯗꯨꯃꯥꯏꯅ ꯇꯧꯔꯀꯥꯟꯗ ꯍꯌꯦꯡ ꯃꯣꯏꯅ ꯀꯝꯄꯜꯁꯔꯤ ꯌꯥꯔꯛꯀꯅꯤꯗꯤ ꯈꯪꯉꯦ, ꯍꯌꯦꯡ ꯄꯩꯁꯥ ꯐꯪꯉꯛꯑꯗꯤ ꯌꯥꯔꯛꯀꯅꯦꯕ ꯃꯣꯏꯁꯦ꯫ ꯑꯗꯨꯅ ꯑꯩ ꯃꯇꯝꯗꯨꯗꯒꯤ ꯑꯩꯁꯦ ꯁꯨꯃꯥꯏꯅ ꯇꯦꯛ ꯇꯦꯛ ꯀꯂꯦꯛꯁꯟ ꯇꯧꯖꯔꯒ ꯈꯣꯝꯃꯛꯑꯦꯗꯅ꯫ ꯑꯗꯨꯒ ꯀꯛꯆꯤꯡꯗ ꯏꯌꯥꯝꯕ ꯍꯦꯃꯟꯇ ꯍꯥꯏꯅ ꯑꯃ ꯂꯩꯌꯦ, ꯌꯥꯝꯅ ꯐꯕ, ꯃꯥ ꯂꯩ ꯌꯣꯟꯕꯅꯤꯀꯣ꯫ ꯃꯥꯒꯤ ꯃꯇꯦꯡ ꯌꯥꯝ ꯆꯥꯎꯅ ꯌꯥꯎꯋꯦ ꯍꯥꯏꯅ ꯍꯥꯏꯅꯤꯡꯉꯦ ꯏꯁꯦꯡ ꯁꯦꯡꯅ꯫ ꯀꯛꯆꯤꯡ ꯂꯝꯈꯥꯏꯗꯔ ꯂꯩꯕꯤꯔꯤꯁꯦ? ꯂꯝꯈꯥꯏꯗ ꯂꯩ ꯆꯥꯔ ꯌꯣꯜꯂꯤꯗꯣ? ꯌꯣꯟꯕꯗꯣ꯫ ꯃꯇꯝꯗꯨꯗ ꯃꯥ ꯍꯥꯏꯌꯦꯕ, "ꯑꯁ, ꯕꯨꯕꯣꯏ, ꯅꯪꯅꯕꯨ ꯍꯦꯛ ꯃꯁꯥꯅꯕꯨ ꯊꯦꯛꯑꯒ ꯊꯥꯕ ꯍꯧꯒꯗꯕ ꯂꯩꯔꯕ ꯑꯩꯒꯤ ꯌꯣꯜꯂꯤ ꯂꯩ ꯃꯌꯥꯝꯁꯤꯗꯒꯤ ꯅꯪ ꯐ꯭ꯔꯤꯗ ꯄꯩꯁꯥ ꯑꯃꯨꯛ ꯌꯥꯎꯗꯅ ꯅꯪ ꯊꯦꯛꯑꯒ ꯊꯥꯎ" ꯀꯥꯏꯅ ꯑꯩꯅ ꯌꯥꯝ ꯐꯖꯅ ꯍꯥꯏꯌꯦꯕ꯫ ꯃꯇꯝꯗꯨꯗ ꯑꯩꯁꯦ ꯀꯂꯦꯛꯁꯟꯁꯦ ꯑꯗꯨꯃꯥꯏꯅ ꯇꯞꯅ ꯇꯞꯅ ꯁꯨꯝ ꯇꯧꯔꯛꯑꯒ 2020ꯗꯩ, 20ꯁꯤ ꯃꯌꯥꯝꯅꯗꯤ ꯀꯣꯔꯣꯅꯥꯒꯤ ꯌꯥꯝ ꯋꯥꯏ ꯍꯥꯏꯀꯣ꯫ ꯍꯣꯏ, ꯍꯣꯏ꯫ ꯑꯗꯣ ꯑꯩꯉꯣꯟꯗꯗꯤ ꯌꯥꯝ ꯅꯨꯡꯉꯥꯏꯈꯤꯕ꯫ ꯅꯨꯡꯉꯥꯏꯈꯤ ꯍꯥꯏꯕꯗꯤ ꯊꯕꯛ ꯏꯪꯈꯥꯡ ꯀꯔꯤꯝ ꯆꯠꯇ꯭ꯔꯦ, ꯃꯔꯨꯞ ꯅꯨꯡ ꯀꯔꯤꯝ ꯍꯨꯟꯗ꯭ꯔꯦ꯫ ꯑꯩꯒꯤ ꯁꯤꯗ ꯗꯥꯏꯔꯦꯛ ꯐꯣꯀꯁ ꯇꯧꯈꯤꯕ꯫ ꯑꯗꯨ ꯉꯁꯥꯏꯒꯤ ꯀꯛꯆꯤꯡꯒꯤ ꯑꯍꯜꯁꯦ, ꯇꯥꯃꯣ ꯍꯦꯃꯟꯇ꯫ ꯇꯥꯃꯣ ꯍꯦꯃꯟꯇꯁꯦ, ꯃꯉꯣꯟꯗꯒꯤ ꯑꯩꯅ ꯃꯁꯥꯁꯦ ꯀꯛꯂ ꯄꯨ ꯂꯥꯛꯑꯒ ꯌꯨꯝꯁꯤꯗ ꯑꯩꯈꯣꯏꯒꯤ ꯃꯇꯝꯗꯨꯗ ꯄꯣꯂꯤꯁꯦ, ꯑꯩꯈꯣꯏ ꯂꯩꯁꯨ ꯊꯥꯕ ꯍꯥꯏꯁꯦ ꯒ꯭ꯔꯤꯟ ꯍꯥꯎꯁ ꯑꯃ ꯌꯥꯝ ꯗꯔꯀꯥꯔ ꯑꯣꯏꯕ꯫ ꯒ꯭ꯔꯤꯟ ꯍꯥꯎꯁ ꯃꯥꯅꯦ, ꯃꯥꯅꯦ꯫ ꯌꯥꯎꯗ꯭ꯔꯒꯗꯤ ꯄꯣꯠꯁꯤ ꯑꯩꯈꯣꯏ ꯅꯔꯁꯔꯤ ꯁꯦꯝꯕꯁꯦ ꯑꯩꯈꯣꯏ ꯃꯥꯏ ꯄꯥꯛꯄ ꯌꯥꯝ ꯋꯥꯠꯂꯦꯕꯀꯣ꯫ ꯑꯗꯣ ꯒ꯭ꯔꯤꯟ ꯍꯥꯎꯁꯁꯦ ꯂꯩꯇꯕꯗꯒꯤ ꯑꯩꯁꯦ ꯑꯁ ꯀꯃꯥꯏꯅ ꯇꯧꯁꯤꯒꯦꯅ ꯆꯦꯔꯪꯁꯦ ꯍꯥꯟꯅꯒꯤ ꯀꯅꯥ ꯀꯅꯥꯗ ꯂꯩꯒꯦꯅ ꯁꯦꯒꯥꯏꯕ ꯇꯧꯔꯒ ꯍꯦꯛꯇ ꯋꯥ ꯇꯧꯔꯒ ꯑꯗꯨꯝ ꯁꯥꯕꯤꯀꯣ꯫ ꯑꯩꯈꯣꯏꯒꯤ ꯏꯌꯥꯝꯕꯁꯦ ꯄꯣꯂꯤꯊꯤꯟ ꯀꯩꯀꯩ ꯁꯤꯒꯤ ꯂꯩꯕꯗꯗꯤ ꯈꯔ ꯄ꯭ꯔꯣꯕ꯭ꯂꯦꯝꯗꯤ ꯑꯣꯏꯔꯝꯗꯣꯏꯅꯦ꯫ ꯑꯗꯨꯃꯥꯏꯅ ꯄꯣꯂꯤꯁꯤ ꯃꯆꯥ ꯑꯃ ꯑꯩ ꯁꯨꯝ ꯈꯟꯖꯩꯌꯦꯕ꯫ ꯈꯜꯂꯒ ꯑꯩ ꯌꯥꯝ ꯋꯥꯅ ꯁꯦꯝꯃꯛꯑꯦ꯫ ꯁꯦꯝꯃꯛꯑꯦ ꯍꯥꯏꯗꯤ ꯃꯇꯝꯗꯨꯗ ꯑꯩꯁꯦ ꯑꯉꯥꯡ ꯂꯥꯏꯔꯤꯛꯁꯨ ꯇꯝꯃꯤꯕꯅꯤꯅ ꯑꯉꯥꯡꯒꯤ ꯃꯦꯟꯇꯦꯅꯦꯟꯁꯄꯨ ꯀꯃꯥꯏꯅ ꯇꯧꯗꯣꯏꯅꯣ? ꯁꯦꯟꯗꯤ ꯐꯪꯉꯛꯇꯦꯕ꯫ ꯁꯤꯗꯤ ꯁꯦꯡꯅ ꯍꯥꯏꯒꯦꯕ꯫ ꯉꯁꯤ ꯁꯨꯔꯒ ꯍꯌꯦꯡ ꯁꯦꯟ ꯐꯪꯕ ꯅꯠꯇꯦꯕ ꯁꯤꯗꯤ꯫ ꯆꯍꯤ 5, 6, 10ꯃꯨꯛ ꯃꯥꯡꯉꯦꯗꯅ꯫ ꯂꯥꯁ ꯑꯋꯥꯔꯗ ꯐꯪꯉꯛꯄꯅꯦꯕ ꯁꯤꯗꯤ꯫ ꯑꯗꯨꯅ ꯃꯇꯝꯗꯨꯗ ꯑꯗꯨꯃꯥꯏꯅ ꯋꯥꯔ ꯁꯨꯝ ꯍꯣꯠꯅꯔꯀꯥꯟꯁꯤꯗ ꯂꯥꯁꯇ ꯑꯩꯅ ꯑꯩꯒꯤ ꯐꯣꯀꯁꯁꯦ ꯀꯩꯅꯣꯅꯦꯕ, ꯍꯩꯁꯦ꯫ ꯂꯩꯗꯤ ꯑꯌꯥꯝꯕ ꯐꯣꯀꯁ ꯅꯠꯇꯦꯕ꯫ ꯂꯩꯗꯤ ꯌꯥꯎꯗ ꯌꯥꯗ ꯈꯔ ꯌꯥꯎꯕ ꯋꯥꯅꯦꯕ꯫ ꯍꯩꯁꯦ ꯑꯩꯈꯣꯏꯒꯤ ꯍꯩꯁꯦ ꯀꯣꯝꯂꯥ, ꯆꯝꯄ꯭ꯔꯥ, ꯑꯦꯄꯜ꯫ ꯑꯗꯣ ꯀꯣꯝꯂꯥꯗꯁꯨ ꯃꯈꯜ ꯌꯥꯝ ꯂꯩꯀꯣ꯫ ꯍꯥꯏꯗꯤ ꯃꯧꯁꯃꯤ ꯀꯣꯝꯂꯥꯒꯤ ꯒ꯭ꯔꯨꯞ, ꯃꯣꯏ ꯒ꯭ꯔꯨꯞꯅꯦꯕꯀꯣ꯫ ꯃꯧꯁꯃꯤ ꯂꯩꯔꯦ, ꯑꯗꯩ ꯆꯝꯄ꯭ꯔꯥꯁꯨ ꯃꯣꯏ ꯐꯦꯃꯤꯂꯤ ꯉꯥꯛꯇꯅꯦ꯫ ꯑꯗꯨ ꯑꯗꯨꯃꯥꯏꯅ ꯇꯧꯔꯒ, ꯍꯥꯏꯗꯤ ꯉꯁꯥꯏꯒꯤ ꯀꯣꯝꯂꯥꯒ ꯆꯝꯄ꯭ꯔꯥꯒ ꯑꯦꯄꯜ ꯍꯩ ꯍꯥꯏꯇꯥꯔꯦ꯫ ꯍꯩꯁꯤꯗ ꯑꯌꯥꯝꯕ ꯐꯣꯀꯁ ꯇꯧꯔꯒ ꯑꯩꯁꯦ ꯀꯣꯝꯂꯥꯁꯦ ꯑꯩꯁꯦ ꯒ꯭ꯔꯥꯐꯇꯤꯡ ꯇꯧꯕ ꯍꯧꯔꯦꯕ꯫ ꯑꯗꯣ ꯒ꯭ꯔꯥꯐꯇꯤꯡ ꯇꯧꯕ ꯀꯥꯟꯗ ꯒ꯭ꯔꯥꯐꯇꯤꯡꯁꯦ ꯁꯛꯁꯦꯁ ꯔꯦꯠꯁꯦ ꯑꯍꯥꯟꯕꯗ ꯍꯥꯏꯒꯦ, 100 ꯇꯧꯋꯦꯕ꯫ 100 ꯇꯧꯔꯀꯥꯟꯁꯤꯗ 96% ꯐꯦꯜ ꯑꯣꯏꯌꯦꯕ꯫ 90%? 96% ꯐꯦꯜ ꯑꯣꯏꯌꯦꯕ꯫ ꯑꯣꯟꯂꯤ 4% ꯈꯛ ꯃꯥꯏ ꯄꯥꯛꯑꯦꯕ꯫ ꯑꯗꯨ 4% ꯈꯛ ꯃꯥꯏ ꯄꯥꯛꯑꯀꯥꯟꯗ ꯑꯩ ꯁꯨꯝ ꯍꯔꯥꯎꯋꯦꯕ꯫ ꯑꯩ ꯊꯕꯛꯁꯤ ꯃꯥꯏ ꯄꯥꯛꯑꯅꯤ ꯍꯥꯏꯁꯦ ꯑꯩ ꯁꯨꯝ ꯈꯪꯉꯦꯕ꯫ ꯑꯗꯨ ꯑꯩ ꯌꯨꯝꯒꯤ ꯅꯨꯄꯤ ꯑꯉꯥꯡꯗ, "ꯑꯁ, ꯌꯥꯔꯔꯣꯏꯗ ꯅꯪ ꯊꯕꯛꯁꯤ, ꯃꯁꯤ ꯊꯕꯛꯁꯤ ꯐꯦꯜ ꯑꯣꯏꯕ ꯌꯥꯝꯕꯅꯤꯅꯀꯣ, ꯑꯣꯏꯔꯔꯣꯏ" ꯀꯥꯏꯅ ꯋꯥꯈꯜ ꯐꯥꯠ ꯂꯩꯕ ꯍꯥꯏꯇꯥꯔꯦ꯫ ꯍꯧꯖꯤꯛꯇꯤ ꯏꯇꯩꯃ ꯍꯣꯏ ꯌꯥꯔꯦꯀꯣ? ꯍꯧꯖꯤꯛꯇꯤ ꯌꯥꯔꯦ꯫ ꯏꯇꯩꯃꯁꯨ ꯏꯁꯤꯡ ꯆꯥꯏꯔꯤ꯫ ꯑꯗꯨꯒ ꯂꯩꯁꯦ ꯁꯤꯒꯤ ꯐꯤꯕꯝꯁꯤ ꯌꯧꯔꯛꯅꯕꯗ ꯏꯇꯩꯃꯁꯨ ꯑꯆꯧꯕ ꯊꯧꯗꯥꯡ ꯑꯃ ꯂꯧꯕꯤꯔꯝꯗꯧ ꯃꯥꯜꯂꯦ, ꯏꯌꯥꯝꯕꯒꯤ ꯃꯇꯦꯡ ꯄꯥꯡꯕꯤꯔꯝꯗꯧ ꯃꯥꯜꯂꯦ꯫ ꯑꯗꯨꯒꯤ ꯃꯇꯥꯡꯗꯁꯨ ꯑꯗꯨꯝ ꯍꯥꯏꯐꯦꯠ ꯑꯗꯨꯝ ꯍꯥꯏꯕꯤꯌꯨ꯫ ꯑꯗꯩꯗꯤ ꯃꯥꯁꯨ ꯍꯥꯏꯗꯤ ꯉꯁꯥꯏꯒꯤ ꯁꯦꯟ ꯊꯨꯝꯁꯤ ꯋꯥꯠꯂꯛꯑꯕꯅꯤꯅ ꯌꯨꯝꯗ ꯏꯁꯧ ꯂꯥꯡꯕ ꯍꯥꯏꯁꯦ ꯄꯩꯁꯥ ꯂꯩꯔꯛꯇ꯭ꯔꯗꯤ ꯂꯥꯡꯉꯦꯕ ꯏꯁꯤꯡꯁꯦ꯫ ꯃꯥꯅꯤ, ꯃꯥꯅꯤ꯫ ꯑꯗꯩꯗꯤ ꯁꯛꯁꯦꯁ ꯔꯦꯠꯁꯤ ꯅꯦꯝꯕꯗꯒꯤꯅꯦ ꯁꯤꯗ ꯑꯩꯅ ꯍꯥꯏꯔꯦ, "ꯅꯨꯄꯤ ꯀꯔꯤꯝ ꯈꯜꯂꯨꯅꯣ, ꯃꯊꯪꯗꯗꯤ ꯀꯝꯄꯜꯁꯔꯤ 100ꯇ 100 ꯄꯥꯛꯑꯗꯣꯏꯅꯤ꯫ ꯃꯔꯝꯗꯤ ꯉꯁꯥꯏ 4% ꯄꯥꯛꯏꯁꯦ ꯑꯁ ꯑꯩ ꯈꯪꯈ꯭ꯔꯕꯅꯤ" ꯍꯥꯏꯔꯒ ꯃꯊꯪ ꯑꯩ ꯇꯧꯀꯥꯟꯗ ꯉꯁꯥꯏ 96 ꯐꯦꯜ ꯑꯣꯏꯗ꯭ꯔꯣ? 96ꯁꯦ ꯑꯩ ꯃꯥꯏ ꯄꯥꯛꯑꯦꯕ꯫ ꯑꯣꯟꯂꯤ 4% ꯈꯛꯇꯪ ꯐꯦꯜ ꯑꯣꯏꯌꯦꯕ꯫ ꯑꯗꯩꯗꯤ ꯃꯇꯝꯗꯨꯗꯤ ꯑꯩꯁꯦ ꯄꯤꯛꯇ꯭ꯔꯨ ꯄꯤꯛꯅ ꯆꯥꯔꯁꯤ ꯁꯦꯝꯒꯠꯂꯛꯄꯅꯤꯅ ꯑꯩꯅ ꯍꯥꯏꯕꯗ ꯁꯤ ꯃꯇꯝ ꯑꯃꯗ ꯏꯀꯨꯏ ꯀꯨꯏꯗꯕꯤꯗ ꯆꯍꯤ ꯑꯅꯤ ꯃꯇꯨꯡꯗꯗꯤ ꯑꯩ ꯄꯩꯁꯥ ꯑꯗꯨꯝ ꯈꯔ ꯐꯪꯉꯗꯣꯏꯅꯤ ꯍꯥꯏ꯫ ꯍꯥꯏꯕꯗꯤ ꯍꯥꯏ ꯍꯥꯏꯅ ꯑꯗꯨꯝ ꯆꯍꯤ ꯑꯃꯒꯤ ꯃꯇꯝ ꯌꯧꯁꯤꯜꯂꯀꯥꯟꯗ ꯄꯣꯠ ꯐꯖꯔꯛꯑꯕꯅꯤ, ꯃꯌꯥꯝꯗꯁꯨ ꯎꯔꯛꯑꯕꯅꯤ, ꯂꯝꯕꯤ ꯁꯨꯝ ꯆꯠꯄ ꯎꯔꯕꯅꯤꯅ ꯍꯣꯏ, ꯍꯣꯏ꯫ ꯃꯥꯔꯀꯦꯠ ꯇꯧꯕ ꯈꯔ ꯈꯔ ꯍꯧꯔꯛꯑꯦꯀꯣ꯫ ꯑꯗꯩ ꯍꯧꯔꯛꯄꯗꯩꯗꯤ ꯑꯗꯨꯝ ꯉꯁꯥꯏ ꯄꯣꯂꯤꯕꯦꯒ ꯂꯩꯕ ꯈꯣꯠꯄ ꯄ꯭ꯔꯣꯕ꯭ꯂꯦꯝ ꯃꯌꯥꯝ ꯑꯃ ꯂꯩꯈꯤꯀꯣ꯫ ꯂꯩꯁꯤꯡꯁꯦ ꯉꯁꯥꯏꯒꯤ ꯄꯩꯁꯥꯗꯨ ꯂꯥꯛꯑꯕꯅꯤꯅ ꯄ꯭ꯔꯣꯕ꯭ꯂꯦꯝꯁꯦ ꯂꯩꯇ꯭ꯔꯦꯕ꯫ ꯑꯗꯩꯗꯤ ꯁꯔꯀꯥꯔ ꯁꯥꯏꯠꯇ ꯑꯩ ꯄꯣꯂꯤ ꯁꯥꯕꯤꯅꯕ ꯍꯥꯏꯌꯦꯕ꯫ ꯑꯗꯨꯕꯨ ꯇꯁꯦꯡꯅ ꯁꯔꯀꯥꯔꯁꯦ ꯁꯪꯒ ꯂꯩꯇꯕꯩꯔꯥ ꯑꯩꯈꯣꯏ ꯁꯥꯕꯤꯗꯦꯕ꯫ ꯗꯔꯀꯥꯔ ꯂꯩꯕ ꯃꯤꯗꯗꯤ ꯁꯥꯕꯤꯗꯦꯕ ꯏꯁꯦꯡ ꯁꯦꯡꯅ꯫ ꯍꯣꯔꯇꯤꯀꯜꯆꯔ ꯗꯤꯄꯥꯔꯠꯃꯦꯟꯅꯤꯀꯣ꯫ ꯑꯗꯨꯒ ꯗꯔꯀꯥꯔ ꯂꯩꯇꯕ ꯃꯤ ꯁꯦꯟꯖꯥꯎ ꯄꯥꯏꯕ ꯃꯈꯩꯒꯤꯗꯗꯤ ꯃꯌꯥꯝ ꯈꯜꯂꯤꯕ꯫ ꯃꯣꯏꯗꯤ ꯃꯅꯨꯡꯗ ꯅꯥꯄꯤ ꯉꯥꯛꯇ ꯍꯧꯋꯤꯀꯣ꯫ ꯑꯗꯣ ꯑꯩꯈꯣꯏ ꯗꯔꯀꯥꯔ ꯂꯩꯗꯤ ꯄꯤꯕꯤꯗꯦꯕ꯫ ꯑꯁꯤ ꯎꯔꯤꯕ ꯁꯪ ꯃꯌꯥꯝꯁꯦ ꯁꯔꯀꯥꯔꯅ ꯁꯥꯕ ꯅꯠꯇꯦꯀꯣ꯫ ꯑꯗꯨꯃꯥꯏꯅ ꯇꯧꯔ ꯌꯥꯝ ꯋꯥꯅ ꯍꯧꯔꯛꯄꯗꯣ ꯃꯥꯔꯀꯦꯠ ꯈꯔ ꯇꯧꯔꯛꯄꯗꯩꯗꯤ ꯄꯩꯁꯥꯁꯦ ꯁꯨꯝ ꯈꯔ ꯃꯔꯥꯡ ꯀꯥꯏꯅ ꯁꯨꯝ ꯂꯥꯛꯄꯗꯒꯤꯗꯤ ꯑꯁꯤꯒꯤ ꯍꯥꯏꯗꯤ ꯁꯦꯟ ꯊꯨꯝꯒꯤ ꯄ꯭ꯔꯣꯕ꯭ꯂꯦꯝꯗꯤ ꯑꯩ ꯍꯧꯖꯤꯛ ꯍꯧꯖꯤꯛꯀꯤ ꯑꯣꯏꯅ ꯂꯩꯇ꯭ꯔꯦ꯫ ꯑꯗꯨꯒ ꯒ꯭ꯔꯤꯟ ꯍꯥꯎꯁꯁꯦ ꯑꯩ ꯌꯥꯝ ꯄꯦꯟꯗꯕꯁꯦ ꯁꯔꯀꯥꯔꯅ ꯑꯩꯒꯤꯗꯃꯛꯇ ꯄꯣꯂꯤꯒꯨꯝꯕ ꯏꯌꯥꯝꯕꯅꯗꯤ ꯁꯥꯕꯤꯗꯕꯁꯦ꯫ ꯁꯔꯀꯥꯔꯗ ꯍꯥꯏꯕꯗꯤ ꯂꯩꯈ꯭ꯔꯕ ꯏꯌꯥꯝꯕ? ꯍꯥꯏꯕꯗꯤ ꯑꯩ ꯂꯩ, ꯑꯩ ꯗꯔꯈꯥꯁ ꯊꯥꯏꯌꯦꯕ꯫ ꯑꯗꯨ ꯊꯥꯕꯁꯦ ꯃꯣꯏ ꯄꯤꯒꯦ ꯄꯤꯒꯦ ꯁꯨꯝ ꯍꯥꯏꯀꯣ, ꯁꯨꯡꯄꯤ ꯄꯤꯗꯦꯕ꯫ ꯍꯣꯏ, ꯍꯣꯏ꯫ ꯑꯗꯣ ꯉꯁꯥꯏꯒꯤ ꯁꯔꯀꯥꯔꯒꯤ ꯋꯥꯔꯤꯗ ꯍꯥꯏꯐꯦꯠ ꯂꯩꯈ꯭ꯔꯦꯀꯣ꯫ ꯁꯔꯀꯥꯔꯒꯤ ꯋꯥꯔꯤꯗ ꯁꯨꯃꯥꯏꯅ ꯇꯧꯔꯒ ꯒ꯭ꯔꯤꯟ ꯍꯥꯎꯁ ꯑꯝꯇꯪ ꯁꯥꯕꯤꯔꯒꯗꯤ ꯍꯦꯟꯅꯁꯨ ꯅꯨꯡꯉꯥꯏꯅꯦꯕ꯫ ꯍꯣꯏ, ꯄ꯭ꯔꯣꯒ꯭ꯔꯥꯝꯁꯦ ꯁꯣꯏꯗꯅ ꯃꯔꯤ ꯂꯩꯅꯕꯁꯤꯡꯅ ꯌꯦꯡꯕꯁꯨ ꯑꯣꯏꯔꯁꯅꯨ, ꯑꯗꯨꯒ ꯏꯌꯥꯝꯕꯒꯤ ꯊꯥꯕꯤꯈꯤꯕ ꯗꯔꯈꯥꯁ ꯍꯥꯏꯇꯥꯔꯦ, ꯑꯗꯨꯅ ꯒ꯭ꯔꯤꯟ ꯍꯥꯎꯁꯁꯤꯁꯨ ꯁꯥꯔꯛꯄ ꯁꯣꯏꯗꯅ ꯑꯣꯏꯕ ꯑꯣꯏꯔꯁꯅꯨ꯫ ꯑꯗꯨꯒ ꯂꯣꯏꯅꯅ ꯏꯌꯥꯝꯕ, ꯁꯤꯒꯤ ꯍꯥꯏꯇꯥꯔꯦ, ꯁꯤꯗꯤ ꯍꯧꯖꯤꯛꯁꯦ ꯂꯩ ꯃꯈꯜ ꯁꯨꯔꯦ, ꯀꯣꯝꯂꯥ, ꯁꯦꯝ꯫ ꯏꯌꯥꯝꯕꯅ ꯌꯥꯝ ꯅꯨꯡꯉꯥꯏꯕ ꯑꯃꯅ ꯍꯔꯤꯕꯣꯞꯁꯦ ꯀꯃꯥꯏꯅ ꯇꯧꯔ ꯊꯥꯔꯛꯏꯅꯣ ꯍꯔꯤꯕꯣꯞꯀ ꯄꯥꯜꯂꯤꯁꯤꯕꯨ ꯏꯌꯥꯝꯕ? ꯍꯣꯔꯦꯟ ꯆꯪꯁꯤꯜꯂꯒ ꯑꯃꯨꯛꯇꯪ ꯌꯦꯡꯃꯤꯁꯤꯔꯥ? ꯌꯥꯏ, ꯌꯥꯏ꯫ ꯑꯣꯂꯦꯟ, ꯁꯦꯡꯅ ꯍꯥꯏꯔꯕꯗ ꯍꯔꯤꯕꯣꯞꯁꯦ ꯑꯩꯈꯣꯏ ꯑꯍꯟ ꯃꯈꯩꯅ ꯁꯨꯝ ꯍꯥꯏꯅꯕ ꯑꯃ ꯂꯩꯕꯅꯦ꯫ ꯆꯍꯤ ꯍꯦꯛ ꯊꯥꯕ ꯃꯤꯁꯦ ꯆꯍꯤ 20 ꯁꯨꯗ꯭ꯔꯒꯗꯤ ꯄꯥꯟꯗꯦꯕ꯫ ꯍꯥꯏꯗꯤ ꯄꯥꯝꯕꯤꯁꯦ ꯆꯍꯤ 20 ꯁꯨꯗ꯭ꯔꯒꯗꯤ꯫ ꯇꯧꯕꯇꯕꯨ ꯑꯩꯈꯣꯏꯒꯤ ꯇꯝꯄꯥꯛ ꯂꯝꯁꯤꯗ ꯍꯔꯤꯕꯣꯞꯁꯦ ꯑꯩꯈꯣꯏꯅ ꯊꯥꯕ ꯀꯥꯟꯗ ꯆꯍꯤ 20 ꯍꯥꯏꯁꯦ, 20 ꯍꯦꯜꯂꯁꯨ ꯄꯥꯟꯗꯦꯕ꯫ ꯉꯁꯤꯐꯥꯎꯗ ꯅꯣꯏ ꯍꯔꯤꯕꯣꯞ ꯄꯥꯟꯕꯁꯨ ꯆꯤꯡꯗ ꯅꯠꯇꯅ ꯀꯩꯁꯨ ꯎꯔꯣꯏꯕ꯫ ꯍꯣꯏ, ꯍꯣꯏ꯫ ꯑꯗꯣ ꯑꯩꯈꯣꯏꯒꯤ ꯇ꯭ꯔꯥꯏꯕꯀꯤ ꯈꯨꯟꯒꯤ ꯏꯆꯤꯟ ꯏꯅꯥꯎꯁꯤꯡꯅ ꯍꯥꯏꯌꯦꯕ, ꯇꯝꯄꯥꯛꯇ ꯍꯔꯤꯕꯣꯞ ꯊꯥꯕꯗ ꯄꯥꯜꯂꯣꯏ ꯀꯥꯏꯅ ꯍꯥꯏꯌꯦꯕ꯫ ꯑꯗꯣ ꯑꯩꯅ ꯍꯥꯏꯌꯦꯕ, ꯑꯩꯅ ꯊꯥꯕꯗ ꯀꯝꯄꯜꯁꯔꯤ ꯄꯥꯟꯅꯤ, ꯑꯩꯅ ꯒ꯭ꯔꯥꯐꯇꯤꯡ ꯇꯧꯔꯒ ꯊꯥꯔꯀꯥꯟꯗꯤ ꯄꯥꯟꯅꯤ ꯍꯥꯏꯕꯗꯒꯤ ꯑꯩ ꯊꯥꯏꯅꯦꯕ꯫ ꯏꯌꯥꯝꯕ, 3 ꯌꯔꯁꯇ ꯄꯥꯟꯗꯣꯏꯅꯦꯕ ꯑꯩꯈꯣꯏꯗꯤ꯫ ꯑꯣ, 20 ꯌꯔꯁꯁꯦ 3 ꯌꯔꯁꯇ ꯀꯩꯅꯣ ꯇꯧꯔꯛꯏꯅꯦꯕ꯫ 3 ꯌꯔꯁꯇ ꯇꯦꯟꯁꯤꯜꯂꯛꯀꯅꯤ꯫ ꯏꯌꯥꯝꯕꯒꯤ ꯌꯥꯝ ꯆꯥꯎꯅ ꯃꯥꯏ ꯄꯥꯛꯄ ꯈꯨꯗꯝ ꯑꯃꯅꯤ꯫ ꯏꯌꯥꯝꯕꯅ ꯍꯣꯠꯅꯖꯔꯤꯁꯤꯒꯤ ꯍꯥꯏꯇꯥꯔꯦ, ꯌꯥꯝꯅ ꯇꯥꯡꯕ ꯍꯥꯏꯇꯥꯔꯦ꯫ ꯆꯤꯡꯒꯤ ꯏꯆꯤꯜ ꯏꯅꯥꯎꯁꯤꯡꯅꯁꯨ ꯍꯥꯏꯔꯤ, ꯇꯝꯒꯤ ꯂꯩꯍꯥꯎꯁꯤꯒ ꯍꯥꯏꯇꯥꯔꯦ, ꯂꯩꯍꯥꯎꯁꯤꯒꯗꯤ ꯆꯥꯟꯅꯗꯕꯅꯤꯅ 20 ꯌꯔꯁꯀꯤ ꯃꯇꯨꯡꯗ ꯄꯥꯟꯅꯤ ꯍꯥꯏꯕ ꯍꯔꯤꯕꯣꯞꯁꯤ ꯃꯅꯤꯄꯨꯔ, ꯑꯩꯈꯣꯏꯒꯤ ꯇꯝꯄꯥꯛꯁꯤꯗ 3 ꯌꯔꯁꯇ ꯄꯥꯜꯂꯛꯏꯅꯤ꯫ ꯁꯤ ꯀꯃꯥꯏ ꯃꯇꯧ ꯀꯔꯝꯅ ꯏꯌꯥꯝꯕꯗꯒꯤ ꯄꯥꯎꯖꯦꯜ ꯈꯔ ꯇꯥꯃꯤꯟꯅꯁꯤ꯫ ꯑꯗꯣ ꯀꯅꯥꯒꯨꯝꯕꯅ, ꯍꯣꯏ, ꯃꯥꯏꯁꯦ ꯄꯥꯜꯂꯣꯏ ꯀꯥꯏꯅ ꯈꯟꯕ ꯃꯤ ꯌꯥꯎꯔꯝꯒꯅꯦꯕꯀꯣ꯫ ꯑꯗꯣ ꯑꯩꯗꯤ ꯁꯦꯡꯅ ꯆꯦꯂꯦꯟꯖꯅꯤ꯫ ꯆꯦꯂꯦꯟꯖ ꯍꯥꯏꯕꯗꯤ ꯑꯐꯕꯗꯅꯤꯀꯣ꯫ ꯃꯥꯅꯤ, ꯃꯥꯅꯤ꯫ ꯆꯥꯔ ꯑꯃ ꯂꯧꯕꯤꯔꯣꯕꯀꯣ, ꯑꯗꯨꯒ ꯆꯍꯤ 3ꯗ ꯄꯥꯟꯗ꯭ꯔꯕ, ꯑꯩ ꯁꯦꯡꯅ ꯑꯗꯨꯒꯤ ꯆꯥꯔꯗꯨꯒꯤ 10 ꯇꯥꯏꯝꯁ ꯑꯩ ꯄꯩꯁꯥ ꯍꯟꯒꯦ꯫ ꯁꯤꯒꯤ, ꯏꯌꯥꯝꯕꯗ ꯁꯤꯒꯤ ꯀꯩꯅꯣꯒꯤ ꯍꯔꯤꯕꯣꯞ ꯆꯥꯔꯗꯤ ꯑꯗꯨꯝ ꯑꯦꯕꯥꯏꯂꯦꯕꯜ ꯑꯣꯏꯕ꯭ꯔꯥ, ꯀꯃꯥꯏꯅ ꯇꯧꯋꯤ? ꯑꯣꯏꯕ꯫ ꯁꯤꯗ ꯍꯧꯔꯤꯕ ꯃꯌꯥꯝ ꯍꯥꯏꯇꯥꯔꯦ, ꯄꯥꯝꯕꯤ ꯃꯌꯥꯝꯁꯤꯒꯤ, ꯂꯩ, ꯑꯗꯒꯤ ꯍꯩ ꯔꯥ ꯃꯌꯥꯝꯁꯤꯒꯤ ꯆꯥꯔꯗꯤ ꯂꯣꯏ ꯂꯩꯕꯤꯀꯣ, ꯏꯌꯥꯝꯕ? ꯂꯣꯏ ꯂꯩ꯫ ꯑꯣꯀꯦ꯫ ꯑꯩꯈꯣꯏꯒꯤ ꯃꯥꯒꯤ ꯃꯥꯔꯀꯦꯠ ꯔꯦꯠꯁꯦ ꯍꯥꯏꯇꯥꯔꯦ, ꯃꯥꯁꯦ ꯏꯌꯥꯝꯕ ꯌꯥꯝ ꯋꯥꯡꯕꯤꯕ꯭ꯔꯥ, ꯀꯃꯥꯏꯅ ꯇꯧꯏ ꯃꯤꯒꯤ? ꯃꯥ ꯋꯥꯡꯕ ꯍꯥꯏꯁꯦ ꯀꯣꯝꯂꯥ, ꯆꯝꯄ꯭ꯔꯥ, ꯑꯦꯄꯜ ꯀꯣ꯫ ꯑꯗꯨ ꯃꯣꯏꯁꯦ ꯌꯥꯝꯅ ꯋꯥꯡꯕꯗꯤ ꯑꯣꯏꯗꯦ, ꯍꯥꯏꯗꯤ ꯕ꯭ꯔꯤꯠ ꯕ꯭ꯔꯤꯠꯀꯤ ꯃꯇꯨꯡ ꯏꯜꯂꯦꯕ꯫ ꯑꯍꯣꯡꯕ ꯂꯩ, ꯑꯇꯥꯡꯕꯁꯨ ꯂꯩꯌꯦꯕ꯫ ꯑꯗꯨ ꯈ꯭ꯋꯥꯏ ꯋꯥꯡꯕꯁꯦ ꯍꯔꯤꯕꯣꯞ ꯋꯥꯡꯉꯦ꯫ ꯍꯔꯤꯕꯣꯞꯁꯦ ꯀꯌꯥꯃꯨꯛ? ꯍꯔꯤꯕꯣꯞꯁꯦ ꯆꯥꯔ ꯑꯃꯗ ꯑꯩꯈꯣꯏꯅ 500 ꯌꯣꯜꯂꯦꯕ꯫ ꯑꯗꯨ ꯃꯥꯁꯦ ꯁꯦꯝꯕꯗꯁꯨ ꯁꯛꯁꯦꯁ ꯔꯦꯠꯁꯦ ꯌꯥꯝ ꯅꯦꯝꯕ꯫ 100 ꯁꯦꯝ ꯀꯥꯟꯗ 20 ꯁꯨꯃꯥꯏꯅ ꯍꯤꯡꯉꯦꯕ꯫ ꯍꯥꯏꯕ ꯍꯥꯏꯗꯤ ꯇꯥꯡꯉꯤꯁꯦ ꯃꯔꯝ ꯑꯃ ꯁꯨꯝ ꯂꯩꯔꯝꯃꯦꯕ, ꯄꯨꯊꯣꯛꯄ ꯉꯝꯃꯝꯗ꯭ꯔꯤꯁꯦ꯫ ꯑꯗꯨ ꯀꯣꯝꯂꯥ, ꯆꯝꯄ꯭ꯔꯥ, ꯑꯦꯄꯜꯅꯕꯨ ꯁꯛꯁꯦꯁ ꯔꯦꯠꯁꯦ ꯈꯔ ꯋꯥꯡꯉꯦꯕ꯫ ꯑꯗꯨꯅ ꯃꯣꯏꯅ ꯁꯨꯝ ꯈꯔ ꯍꯣꯡꯅ ꯑꯩꯈꯣꯏꯅ ꯄꯤꯕ ꯉꯝꯃꯦꯕꯀꯣ꯫ ꯑꯗꯨꯒ ꯍꯔꯤꯕꯣꯞꯀꯤ ꯑꯣꯏꯅꯗꯤ ꯁꯦꯡꯅ ꯑꯗꯨꯝ ꯑꯩꯈꯣꯏ 500ꯇꯒꯤ ꯇꯥꯗ꯭ꯔꯦ꯫ ꯑꯗꯨ ꯃꯉꯥꯏꯔꯦ꯫ ꯑꯗꯨꯒ ꯍꯔꯤꯕꯣꯞꯁꯦ ꯃꯌꯥꯝꯅ ꯀꯩꯅꯣꯝꯁꯨ ꯍꯥꯏꯖꯒꯦ꯫ ꯑꯩꯈꯣꯏꯅ ꯁꯤꯗ ꯍꯔꯤꯕꯣꯞꯅꯦꯅ ꯄꯥꯜꯂꯤꯀꯣ꯫ ꯑꯁꯤ ꯍꯔꯤꯕꯣꯞ ꯃꯈꯣꯡꯁꯦ ꯑꯩꯈꯣꯏ ꯅꯣꯕꯥꯞꯅꯦꯕꯀꯣ꯫ ꯁꯤ ꯃꯈꯣꯡꯁꯦ ꯅꯣꯕꯥꯞꯅꯦꯕ꯫ ꯑꯆꯥ, ꯃꯈꯣꯡꯁꯤꯗ ꯎꯞꯄꯤꯁꯤ꯫ ꯃꯈꯣꯡꯁꯦ ꯍꯔꯤꯕꯣꯞꯁꯤꯒꯤ ꯃꯈꯣꯡꯒꯤ ꯅꯣꯕꯥꯞꯅꯦ ꯍꯥꯏꯔꯤ꯫ ꯅꯣꯕꯥꯞꯅꯦꯕꯀꯣ꯫ ꯁꯤ ꯁꯤ ꯃꯈꯣꯡꯁꯤ ꯅꯣꯕꯥꯞꯅꯦꯕ꯫ ꯍꯥꯏꯗꯤ ꯍꯔꯤꯕꯣꯞꯁꯤ ꯑꯩꯈꯣꯏ ꯁ꯭ꯋꯥꯏ ꯆꯥꯟꯅꯗꯦꯗꯅ꯫ ꯅꯣꯕꯥꯞꯇꯤ ꯆꯥꯟꯅꯩꯀꯣ꯫ ꯆꯥꯟꯅꯕꯅꯤꯅ ꯅꯣꯕꯥꯞꯅ ꯃꯔꯥ ꯑꯣꯏꯍꯜꯂꯒ ꯃꯊꯛ ꯍꯔꯤꯕꯣꯞ ꯑꯣꯏꯕꯒꯤꯅꯦꯕ꯫ ꯑꯗꯣ ꯍꯔꯤꯕꯣꯞꯁꯤ ꯗꯥꯏꯔꯦꯛ ꯑꯣꯏꯔꯝꯃꯒꯗꯤ ꯃꯥ ꯑꯩꯈꯣꯏꯒꯤ ꯁꯤꯒꯤ ꯇꯝꯄꯥꯛꯀꯤ ꯁꯣꯏꯜꯁꯤꯗ ꯈꯤꯇꯪ ꯋꯥꯠꯄ꯫ ꯑꯗꯨꯅ ꯃꯥꯁꯤ ꯄꯥꯟꯕ ꯉꯝꯗꯕ ꯍꯥꯏꯇꯥꯔꯦꯅꯦ꯫ ꯑꯗꯨꯒ ꯁꯤꯒꯤ ꯒ꯭ꯔꯥꯐꯇꯤꯡ ꯑꯣꯏꯔꯒꯗꯤ ꯀꯝꯄꯜꯁꯔꯤ ꯄꯥꯜꯂꯦꯕ꯫ ꯑꯣ, ꯄꯥꯜꯂꯦ ꯍꯥꯏꯕꯒꯤ ꯁꯤꯒꯤ ꯄ꯭ꯔꯨꯐꯇꯤ ꯁꯤ ꯂꯩꯔꯦ꯫ ꯁꯤ ꯅꯣꯕꯥꯞꯇꯤ ꯅꯠꯇꯦ ꯄꯥꯜꯂꯛꯏꯁꯦ, ꯍꯔꯤꯕꯣꯞꯅꯦ꯫ ꯍꯔꯤꯕꯣꯞꯅꯦ꯫ ꯃꯈꯣꯡꯁꯤꯅ ꯑꯩꯈꯣꯏꯒꯤ ꯇꯝꯄꯥꯛꯁꯤꯒꯤ ꯆꯥꯅꯕ ꯂꯩꯍꯥꯎ, ꯆꯥꯅꯕ ꯑꯣꯏꯍꯟꯕ꯫ ꯑꯩꯈꯣꯏꯒꯤ ꯅꯣꯕꯥꯞ ꯑꯣꯏꯔꯒ꯫ ꯅꯣꯕꯥꯞ ꯑꯣꯏꯔꯒ꯫ ꯏꯌꯥꯝꯕ, ꯁꯤꯒꯤ ꯀꯃꯥꯏꯅ ꯁꯝꯕꯤꯈꯤꯕꯅꯣ? ꯁꯤꯁꯦ ꯄꯥꯝꯕꯤꯁꯤ ꯀꯛꯊꯠꯂꯒ ꯑꯩꯈꯣꯏ ꯒ꯭ꯔꯥꯐꯇꯤꯡ ꯇꯧꯕ꯫ ꯒ꯭ꯔꯥꯐꯇꯤꯡ ꯇꯧꯕꯀꯣ? ꯒ꯭ꯔꯥꯐꯇꯤꯡ ꯇꯧꯕ ꯍꯥꯏꯇꯥꯔꯦ꯫ ꯒ꯭ꯔꯥꯐꯇꯤꯡ ꯇꯧꯔꯒ꯫ ꯑꯗꯨ ꯀꯅꯥꯒꯨꯝꯕꯅ ꯋꯥꯈꯟꯗ, "ꯑꯁ, ꯃꯈꯣꯡꯁꯦ ꯅꯣꯕꯥꯞ ꯑꯣꯏꯔꯒꯗꯤ ꯍꯌꯦꯡ ꯁꯤ ꯃꯍꯥꯎꯁꯦ ꯅꯣꯕꯥꯞ ꯃꯍꯥꯎ ꯆꯪꯒꯗ꯭ꯔꯥ?" ꯀꯥꯏꯅ ꯈꯜꯂꯝꯒꯅꯦꯕ꯫ ꯑꯗꯣ ꯁꯦꯡꯅ ꯒꯨꯒꯜꯗ ꯁꯨꯝ ꯌꯦꯡꯕꯤꯌꯣ, ꯃꯥꯒꯤ ꯀꯩꯅꯣꯁꯦ, ꯀꯦꯔꯦꯛꯇꯔꯁꯦ, ꯃꯥꯏ DNA change ꯇꯧꯗꯦꯕ ꯃꯣꯏꯁꯦ꯫ ꯒ꯭ꯔꯥꯐꯇꯤꯡ ꯇꯧꯔ ꯃꯇꯨꯡꯗ ꯍꯥꯏꯇꯥꯔꯦꯅꯦ꯫ ꯑꯗꯨꯅ ꯃꯍꯥꯎ ꯀꯔꯤꯝ ꯆꯦꯟꯖ ꯇꯧꯕ ꯂꯩꯔꯣꯏ, ꯑꯣꯟꯂꯤ ꯑꯩꯈꯣꯏꯅ ꯍꯧꯍꯟꯕ ꯈꯛꯀꯤ ꯋꯥꯅꯤꯗ꯫ ꯑꯗꯨ ꯀꯣꯝꯂꯥꯒꯥꯏꯁꯦ ꯑꯩꯈꯣꯏ ꯃꯅꯤꯄꯨꯔꯒꯤ ꯀ꯭ꯂꯥꯏꯃꯦꯠꯇ ꯁꯣꯏꯜꯗꯤ ꯆꯥꯟꯅꯗꯦꯕ ꯀꯣꯝꯂꯥꯁꯦ꯫ ꯑꯗꯨꯕꯨ ꯑꯩꯈꯣꯏꯅ ꯁꯤꯗ ꯐꯖꯅ ꯍꯧꯔꯒ ꯐꯖꯅ ꯄꯥꯜꯍꯜ ꯉꯝꯃꯤꯁꯦ ꯒ꯭ꯔꯥꯐꯇꯤꯡ ꯑꯣꯏꯕꯒꯤ, ꯃꯈꯣꯡꯅ ꯅꯣꯕꯥꯞ ꯄꯥꯝꯕꯤ ꯑꯣꯏꯔꯛꯄꯒꯤꯅꯦꯕ꯫ ꯁꯤꯁꯦ꯫ ꯁꯣꯝꯗꯩꯁꯤꯅ ꯌꯣꯡꯆꯥꯛ ꯄꯥꯝꯕꯤꯅꯤ ꯁꯤ ꯃꯌꯥꯝ꯫ ꯁꯤꯁꯤꯅ ꯏꯌꯥꯝꯕ, ꯁꯤꯁꯦ ꯑꯩꯈꯣꯏ ꯌꯣꯡꯆꯥꯛꯇꯤ ꯄꯥꯟꯈ꯭ꯔꯕ ꯍꯟꯗꯛ ꯆꯍꯤꯒꯤ, ꯍꯟꯗꯛꯅ ꯑꯍꯥꯟꯕ ꯍꯣꯠꯅꯕꯤꯔꯛꯏꯁꯦ? ꯌꯣꯡꯆꯥꯛꯁꯦ 3 ꯌꯔꯁꯇ ꯄꯥꯟꯕ ꯀꯩꯅꯣꯅꯦ, ꯊꯥꯏꯂꯦꯟꯂꯣꯝꯒꯤ ꯕ꯭ꯔꯤꯠꯅꯦ ꯁꯤꯁꯦ꯫ ꯑꯣ꯫ ꯑꯗꯣ ꯑꯩ ꯏꯁꯥꯃꯛ ꯌꯣꯡꯆꯥꯛꯇꯤ ꯊꯥꯗ꯭ꯔꯤ ꯏꯁꯦꯡ ꯁꯦꯡꯅ꯫ ꯌꯣꯡꯆꯥꯛꯁꯦ ꯑꯩ ꯃꯌꯥꯝꯗ ꯑꯩꯈꯣꯏꯒꯤ ꯊꯥꯎ ꯑꯣꯏꯅꯁꯨ ꯑꯩꯗꯤ ꯍꯥꯏꯗꯤ ꯍꯥꯏꯔꯣꯏ꯫ ꯍꯥꯏꯔꯣꯏ ꯍꯥꯏꯗꯤ ꯑꯩꯒꯤ ꯊꯦꯡꯅꯖꯔꯛꯄꯗꯀꯣ, ꯌꯣꯡꯆꯥꯛꯁꯦ ꯄꯥꯝꯕꯤ ꯆꯥꯎꯔ ꯁꯤꯀꯣ꯫ ꯑꯁꯤ ꯍꯧꯖꯤꯛ ꯃꯅꯤꯄꯨꯔꯗ ꯌꯥꯝ ꯀꯟꯅ ꯇꯧꯔꯤꯕꯅꯦꯕ꯫ ꯑꯗꯨꯅ ꯑꯩ ꯏꯁꯥꯃꯛꯇꯤ ꯅꯔꯁꯔꯤ ꯐꯥꯔꯝ ꯑꯣꯏꯖꯔꯒꯁꯨ ꯑꯩ ꯌꯣꯡꯆꯥꯛꯇꯤ ꯊꯥꯎ ꯍꯥꯏꯗꯤ ꯑꯩ ꯁꯨꯡ ꯏꯟꯁꯤꯜꯂꯣꯏꯕ꯫ ꯃꯔꯝꯗꯤ ꯄꯥꯝꯕꯤꯁꯦ ꯍꯦꯛꯇ ꯁꯤꯕꯒꯤꯀꯣ꯫ ꯄꯥꯝꯕꯤ ꯁꯤꯕ ꯄꯣꯠꯁꯦ ꯍꯌꯦꯡ ꯁꯤꯔꯀꯥꯟꯗ ꯃꯣꯏ ꯑꯁꯥ ꯀꯥꯏꯕ ꯌꯥꯎꯔꯛꯀꯅꯦꯕ꯫ ꯑꯗꯨꯅ ꯑꯩ ꯊꯥꯎꯗꯤ ꯍꯥꯏꯔꯣꯏ, ꯇꯧꯕꯇꯕꯨ ꯃꯁꯥꯅ ꯄꯥꯝꯖꯕꯤ ꯊꯥꯒꯦꯗꯤ ꯊꯥꯖꯧ꯫ ꯑꯗꯨꯕꯨ 3 ꯌꯔꯁꯇ ꯀꯝꯄꯜꯁꯔꯤ ꯄꯥꯟꯅꯦꯕ ꯃꯣꯏꯗꯤ꯫ ꯊꯥꯏꯂꯦꯟ ꯂꯣꯝꯗꯩ ꯂꯥꯛꯄ ꯕ꯭ꯔꯤꯠꯅꯦꯕ ꯃꯣꯏꯗꯤ꯫ ꯏꯌꯥꯝꯕ, ꯍꯧꯖꯤꯛ ꯀꯣꯝꯂꯥ ꯄꯥꯝꯕꯤ ꯃꯌꯥꯝꯅꯁꯨ ꯃꯌꯥꯝ ꯑꯃ ꯎꯕꯤꯈ꯭ꯔꯦ꯫ ꯍꯧꯖꯤꯛ ꯀꯣꯝꯂꯥ ꯄꯥꯝꯕꯤ ꯑꯉꯛꯄ ꯑꯃ ꯎꯔꯦ꯫ ꯑꯩ ꯁꯨꯃꯥꯏꯅ ꯀꯣꯝꯂꯥ ꯄꯥꯝꯕꯤ ꯑꯃꯗ ꯁꯨꯃꯥꯏꯅ ꯄꯥꯝꯕ, ꯌꯥꯝꯅ ꯄꯥꯝꯕꯁꯤ ꯎꯗ꯭ꯔꯤ, ꯑꯩꯈꯣꯏꯒꯤ ꯃꯅꯤꯄꯨꯔꯒꯤ ꯀ꯭ꯂꯥꯏꯃꯦꯠ ꯑꯃꯗꯤ ꯁꯣꯏꯜꯁꯤꯒꯤꯗꯀꯣ꯫ ꯑꯗꯣ ꯍꯧꯖꯤꯛ ꯏꯌꯥꯝꯕ ꯕꯣꯏꯅ ꯍꯣꯠꯅꯕꯤꯕꯗꯒꯤ ꯀꯣꯝꯂꯥ ꯑꯃꯗ, ꯄꯥꯝꯕꯤ ꯑꯃꯗꯁꯨ ꯑꯁꯤꯗ ꯐꯥꯔꯁ ꯇꯥꯏꯝ ꯍꯥꯏꯕꯤꯈ꯭ꯔꯦ, 300 ꯍꯦꯟꯅ ꯄꯥꯟꯕ, ꯑꯩꯈꯣꯏꯒꯤ ꯅꯤꯉꯣꯜ ꯆꯥꯛꯀꯧꯕ ꯂꯥꯛꯄ ꯃꯇꯝꯗ ꯀꯣꯝꯂꯥ ꯃꯔꯤꯅ ꯀꯦꯖꯤ 1, ꯁꯤꯒꯤ ꯀꯣꯝꯂꯥꯁꯤꯁꯨ ꯑꯆꯧꯕꯅꯦ ꯍꯥꯏꯔꯤ, ꯁꯥꯏꯃꯨꯛ ꯁꯥꯏꯃꯨꯛ ꯆꯥꯎꯔꯒ ꯀꯣꯝꯂꯥ ꯃꯔꯤꯅ 1 ꯀꯦꯖꯤ ꯑꯣꯏꯕ꯫ ꯑꯗꯣ ꯄꯥꯝꯕꯤ ꯑꯃꯗ ꯑꯁꯤ ꯃꯨꯜꯂꯛꯑꯒꯗꯤ ꯌꯥꯝ ꯐꯖꯗꯣꯏꯖꯥꯠꯅꯤ ꯌꯦꯡꯕ ꯃꯌꯥꯝ꯫ ꯍꯌꯦꯡ ꯌꯦꯡꯕ ꯂꯥꯛꯄꯤꯌꯨ꯫ ꯉꯁꯥꯏ ꯍꯥꯏꯖꯈꯤꯕ ꯑꯩꯅ ꯂꯥꯡꯉꯊꯦꯟ, ꯃꯟꯇ꯭ꯔꯤ ꯈꯣꯡꯅꯥꯡ ꯃꯈꯣꯡꯗ ꯂꯩꯕ ꯁꯪꯒꯣꯜꯁꯦꯝ ꯕꯣꯏꯒꯤ ꯅꯔꯁꯔꯤ ꯐꯥꯔꯝꯗ꯫ ꯑꯗꯣ ꯁꯤꯒꯤ ꯀꯣꯝꯂꯥꯁꯤꯒꯤ ꯃꯇꯥꯡꯗ ꯀꯔꯝꯍꯥꯏꯅ ꯇꯧꯔꯒ ꯊꯥꯔꯤꯅꯣ ꯍꯥꯏꯕꯒꯤ ꯃꯇꯥꯡꯗ ꯑꯃꯨꯛ ꯏꯌꯥꯝꯕ ꯕꯣꯏꯗꯒꯤ ꯑꯃꯨꯛ ꯇꯥꯃꯤꯟꯅꯁꯤ꯫ ꯉꯁꯤꯁꯦ ꯑꯩ ꯃꯌꯥꯝꯗꯁꯨ ꯀꯣꯝꯂꯥꯒꯤ ꯃꯇꯥꯡꯁꯦ ꯐꯖꯅ ꯍꯥꯏꯅꯤꯡꯕ ꯍꯥꯏꯇꯥꯔꯦ꯫ ꯑꯗꯣ ꯉꯁꯤꯁꯦ ꯇꯥꯟꯁꯨ ꯌꯥꯝ ꯆꯥꯔꯦ, ꯑꯣꯂꯦꯟ ꯍꯣꯏ ꯂꯥꯛꯄꯒꯀꯣ꯫ ꯃꯌꯥꯝ, ꯑꯩꯅ ꯉꯁꯤ ꯊꯥꯖꯔꯤꯕ ꯀꯣꯝꯂꯥꯁꯦ ꯑꯩꯈꯣꯏꯒꯤ ꯏꯁꯥ ꯏꯁꯥꯒꯤ ꯌꯨꯝꯗ ꯀꯣꯝꯂꯥ ꯄꯥꯝꯕꯤ ꯑꯃꯇꯪ ꯊꯥꯕ ꯀꯥꯟꯗ ꯁꯨꯃꯥꯏꯅ ꯄꯥꯟꯒꯅꯤ ꯍꯥꯏꯕꯒꯤ ꯊꯥꯖꯕꯁꯤ ꯂꯩꯔꯒꯗꯤ ꯃꯌꯥꯝꯁꯤ ꯀꯣꯝꯂꯥ ꯊꯥꯅꯤꯡꯒꯅꯦꯕ꯫ ꯑꯗꯨꯕꯨ ꯃꯌꯥꯝꯒꯤ ꯋꯥꯈꯜꯗ ꯑꯩꯈꯣꯏꯒꯤ ꯁꯣꯏꯜꯁꯤꯒ ꯆꯥꯟꯅꯗꯦ, ꯊꯥꯕ ꯌꯥꯗꯦ ꯍꯥꯏꯕꯗꯣ ꯑꯩ ꯃꯌꯥꯝꯗ ꯁꯝꯂꯞꯄ ꯑꯃꯇꯪ ꯍꯥꯏꯖꯒꯦꯕ꯫ ꯑꯩꯈꯣꯏ ꯁꯤꯗ ꯄꯥꯜꯂꯤꯕ ꯇꯧꯔꯤꯁꯤꯡꯁꯦ, ꯑꯩꯈꯣꯏꯒꯤ ꯁꯤꯒꯤ ꯀꯣꯝꯂꯥꯁꯤꯒꯤ ꯃꯈꯣꯡꯁꯦ ꯑꯩꯈꯣꯏ ꯒ꯭ꯔꯥꯐꯇꯤꯡꯅꯦꯕ꯫ ꯃꯈꯣꯡꯁꯦ ꯑꯩꯈꯣꯏꯒꯤ ꯃꯅꯤꯄꯨꯔꯗ ꯈ꯭ꯋꯥꯏ ꯆꯥꯟꯅꯕꯁꯦ ꯅꯣꯕꯥꯞꯅꯦ, ꯃꯌꯥꯝꯅ ꯈꯪꯕꯤꯔꯝꯒꯅꯦꯕ꯫ ꯅꯣꯕꯥꯞꯁꯤ ꯌꯥꯝ ꯆꯥꯟꯅꯩꯕ꯫ ꯍꯥꯏꯗꯤ ꯅꯣꯕꯥꯞꯁꯤ ꯀꯅꯥꯒꯨꯝꯕ ꯄꯥꯝꯕꯤ ꯊꯥꯕ ꯍꯩꯇꯕ ꯃꯤꯅ ꯊꯣꯛ ꯂꯥꯎꯅ ꯊꯥꯖꯤꯟꯁꯦꯕ, ꯑꯗꯨꯝ ꯍꯧꯅꯤ꯫ ꯑꯗꯨꯝ ꯃꯥꯗꯤ ꯏꯁꯤꯡ ꯆꯥꯏꯕ ꯆꯥꯏꯗꯕ ꯃꯥꯁꯦ ꯁꯨꯝ ꯄꯥꯝꯐꯝ ꯊꯣꯛꯄ ꯁꯨꯝ ꯄꯥꯟꯅꯤ, ꯃꯌꯥꯝ ꯄꯥꯜꯂꯤꯀꯣ꯫ ꯀꯣ꯫ ꯑꯗꯨ ꯉꯁꯥꯏꯒꯤ ꯁꯣꯏꯜ ꯆꯥꯟꯅꯗꯕꯁꯤꯃꯅ ꯑꯩꯈꯣꯏꯅ ꯒ꯭ꯔꯥꯐꯇꯤꯡ ꯇꯧꯔꯒ ꯉꯁꯥꯏꯒꯤ ꯀꯩꯅꯣꯁꯤꯅ, ꯃꯈꯣꯡꯁꯤꯅ ꯑꯩꯈꯣꯏ ꯀꯩꯅꯣ ꯑꯣꯏꯍꯜꯂꯦ, ꯅꯣꯕꯥꯞ ꯑꯣꯏꯍꯜꯂꯦ꯫ ꯑꯗꯨꯒ ꯃꯊꯛꯁꯤꯗ ꯑꯩꯈꯣꯏꯅ ꯒ꯭ꯔꯥꯐꯇꯤꯡ ꯇꯧꯈ꯭ꯔꯕꯅꯤꯅ ꯑꯩꯈꯣꯏꯒꯤ ꯃꯆꯤꯟꯖꯥꯛꯁꯦ ꯃꯥꯅ ꯃꯌꯥꯝ ꯆꯤꯡꯈꯠꯂ ꯄꯤꯔꯕꯅꯤꯅ ꯉꯁꯥꯏꯒꯤ ꯆꯥꯟꯅꯗꯕ ꯄꯣꯠꯁꯤ ꯃꯁꯥꯁꯤ ꯍꯦꯜꯗꯤ ꯐꯖꯅ ꯑꯣꯏꯔ ꯀꯣꯝꯂꯥꯁꯤ ꯐꯖꯅ ꯄꯥꯟꯒꯅꯦꯕ꯫ ꯇꯧꯕꯇꯕꯨ ꯃꯥꯏ ꯕ꯭ꯔꯤꯠꯁꯦ, ꯁꯤꯁꯨ ꯑꯩꯈꯣꯏꯅ ꯑꯦꯅꯤ ꯀꯣꯝꯂꯥ ꯑꯃ ꯁꯠ ꯂꯥꯎꯅ ꯒ꯭ꯔꯥꯐꯇꯤꯡ ꯇꯧꯕ ꯌꯥꯗꯦꯕ꯫ ꯍꯥꯏꯗꯤ ꯌꯦꯟꯕꯤ ꯃꯆꯥ ꯌꯥꯝꯅ ꯀꯣꯛꯄ, ꯌꯥꯝꯅ ꯑꯣꯟꯒꯟꯕ ꯌꯦꯟꯕꯤꯁꯦ ꯑꯗꯨꯝ ꯃꯥꯁꯦ ꯆꯥꯛꯀꯣꯛ ꯐꯅꯦꯕ꯫ ꯑꯗꯨꯅ ꯑꯁꯨꯃꯥꯏꯅ ꯃꯃꯣꯏꯁꯦ ꯕ꯭ꯔꯤꯠ ꯑꯐꯕ ꯗ꯭ꯋꯥꯞꯇ, ꯑꯐꯕ ꯕ꯭ꯔꯤꯠꯇꯣ ꯑꯩꯈꯣꯏꯅ ꯒ꯭ꯔꯥꯐꯇꯤꯡ ꯇꯧꯕ ꯃꯇꯝꯗ ꯑꯩꯈꯣꯏ ꯃꯅꯤꯄꯨꯔ, ꯑꯁꯤ ꯃꯅꯤꯄꯨꯔꯅꯤ, ꯂꯥꯡꯉꯊꯦꯜ ꯍꯥꯏꯁꯤ ꯃꯅꯤꯄꯨꯔꯅꯤ꯫ ꯑꯩꯒꯤ ꯁꯤꯗ ꯄꯥꯟꯕ ꯄꯣꯠꯁꯤ ꯅꯣꯏꯗ ꯄꯥꯟꯅꯦꯕ꯫ ꯃꯥꯅꯦ, ꯃꯥꯅꯦ꯫ ꯀꯅꯥꯒꯨꯝꯕꯅ ꯊꯥꯅꯤꯡꯕꯗ ꯄꯥꯜꯂꯣꯏ ꯀꯥꯏꯅ ꯈꯟꯕꯤꯕ ꯂꯩꯔꯕ, ꯁꯦꯡꯅ ꯑꯩꯒꯤ ꯏꯅꯥꯛꯇ ꯂꯥꯛꯄꯤꯌꯣꯕꯀꯣ꯫ ꯃꯥꯏ ꯀꯣꯝꯂꯥꯗꯣ ꯑꯩꯅ ꯆꯥꯔ ꯄꯤꯕ ꯃꯇꯝꯗ ꯄꯥꯟꯗ꯭ꯔꯕ, ꯑꯩ ꯑꯗꯨꯒꯤ ꯔꯤꯛꯁ ꯂꯧꯖꯒꯦꯕ꯫ ꯏꯌꯥꯝꯕꯅꯁꯨ ꯍꯧꯖꯤꯛ ꯍꯥꯏꯈ꯭ꯔꯤ, ꯆꯥꯔꯁꯤ ꯍꯧꯖꯤꯛ ꯍꯧꯖꯤꯛ ꯏꯌꯥꯝꯕꯒꯤꯗꯤ ꯑꯦꯕꯥꯏꯂꯦꯕꯜ ꯁꯤꯗ ꯂꯩꯔꯤ ꯃꯌꯥꯝꯁꯤ ꯑꯣꯏꯕꯤꯗꯣꯏꯔꯥ? ꯁꯦ ꯆꯥꯔꯁꯨ ꯃꯌꯥꯝ ꯂꯩꯔꯦ, ꯃꯌꯥꯝ ꯄꯥꯝꯕꯤꯕ ꯌꯥꯎꯔꯒꯗꯤ ꯏꯌꯥꯝꯕꯒꯤ ꯍꯧꯖꯤꯛꯀꯤ ꯍꯥꯏꯖꯈ꯭ꯔꯦ ꯉꯁꯥꯏꯅ ꯑꯦꯗ꯭ꯔꯦꯁ ꯑꯩꯈꯣꯏꯒꯤ ꯏꯖꯔꯝꯒꯦ ꯗꯤꯁꯀ꯭ꯔꯤꯞꯁꯟꯗꯁꯨ꯫ ꯑꯗꯣ ꯏꯌꯥꯝꯕꯗ ꯆꯥꯔ ꯑꯦꯅꯤ ꯑꯩꯈꯣꯏꯒꯤ ꯁꯤꯗ ꯐꯪꯕ ꯍꯥꯏꯇꯥꯔꯦ, ꯄꯥꯝꯕꯤ ꯈꯨꯗꯤꯡꯃꯛꯀꯤ ꯆꯥꯔ ꯁꯤꯗꯁꯨ ꯂꯣꯏ ꯑꯦꯕꯥꯏꯂꯦꯕꯜ ꯂꯩ, ꯃꯌꯥꯝ ꯁꯣꯏꯗꯅ ꯂꯥꯛꯄꯤꯌꯨ꯫ ꯍꯥꯏꯕꯤꯁꯦ ꯏꯌꯥꯝꯕ꯫ ꯑꯗꯨ ꯃꯌꯥꯝꯁꯨ ꯍꯥꯏꯗꯤ ꯍꯧꯖꯤꯛ ꯑꯩꯈꯣꯏ ꯃꯅꯤꯄꯨꯔꯗꯁꯨ ꯑꯩꯈꯣꯏꯒꯤ ꯅꯣꯡ ꯇꯥꯕꯒꯤ ꯆꯥꯡꯁꯦ ꯌꯥꯝꯅ ꯋꯥꯠꯂꯦꯗꯅ꯫ ꯑꯗꯨ ꯀꯅꯥꯒꯨꯝꯕꯅ ꯀꯣꯝꯂꯥꯁꯦ ꯊꯥꯒꯦ ꯍꯥꯏꯕꯒꯤ ꯑꯁꯥ ꯂꯩꯔꯒꯗꯤꯀꯣ, ꯅꯝꯕꯔ 1 ꯄꯣꯏꯟꯗꯀꯣ, ꯃꯣꯏꯅ ꯈꯟꯒꯗꯕꯁꯦ ꯅꯣꯡ ꯇꯥꯕ ꯀꯥꯟꯗ ꯏꯁꯤꯡ ꯇꯨꯡꯗꯕ ꯃꯐꯝ꯫ ꯈ꯭ꯋꯥꯏ ꯐꯥꯔꯁ ꯆꯨꯁ ꯇꯧꯒꯗꯕꯁꯦ꯫ ꯅꯣꯡ ꯇꯥꯕ ꯀꯥꯟꯗ ꯏꯁꯤꯡ ꯇꯨꯡꯉꯕ, ꯑꯗꯨ ꯀꯣꯝꯂꯥ ꯄꯥꯝꯕꯤ ꯍꯤꯡꯉꯔꯣꯏꯀꯣ꯫ ꯄꯣꯠ ꯈꯨꯗꯤꯡꯃꯛꯅꯤ, ꯑꯌꯥꯝꯕ ꯏꯁꯤꯡ ꯇꯨꯡꯕꯁꯤ ꯍꯤꯡꯗꯦꯕꯀꯣ꯫ ꯑꯗꯨꯅ ꯅꯝꯕꯔ 1ꯗ ꯑꯇꯣꯡꯕ ꯃꯐꯝ ꯈꯜꯂꯣ꯫ ꯅꯝꯕꯔ 2ꯗ ꯁꯣꯏꯜꯁꯦ, ꯁꯤꯁꯦ ꯑꯇꯩ ꯀꯔꯤꯐꯥꯎ ꯁꯤꯖꯤꯟꯅꯕꯤꯒꯅꯣꯕ꯫ ꯁꯟꯊꯤꯁꯦ ꯐꯖꯅ ꯁꯤꯖꯤꯟꯅꯕꯤꯌꯣꯕ꯫ ꯁꯟꯊꯤ ꯅꯠꯇꯕ ꯑꯇꯣꯞꯄꯗꯤ ꯀꯩꯝ ꯍꯥꯞꯇꯦꯀꯣ? ꯁꯟꯊꯤ ꯅꯠꯇꯕ ꯑꯇꯣꯞꯄ ꯀꯔꯤꯝ ꯍꯥꯞꯇꯦꯕ꯫ ꯑꯗꯨ ꯃꯌꯥꯝ ꯁꯟꯊꯤ ꯍꯥꯏꯁꯦ ꯑꯩꯈꯣꯏ ꯊꯥꯏꯅꯉꯩꯗꯒꯤ ꯁꯟꯊꯤꯗꯤ ꯍꯦꯟꯕ ꯍꯥꯔ ꯍꯧꯖꯤꯛ ꯀꯔꯤ ꯂꯩꯒꯦꯅꯦ? ꯀꯔꯤꯝ ꯂꯩꯇꯕꯅꯤꯀꯣ꯫ ꯁꯟꯊꯤꯁꯤ ꯃꯔꯥꯡ ꯀꯥꯏꯅ ꯍꯥꯞꯄꯤꯔꯣ꯫ ꯑꯗꯨꯒ ꯀꯣꯝꯂꯥꯁꯤ ꯊꯥꯕ ꯃꯇꯝꯗ ꯀꯣꯝꯂꯥ ꯊꯥꯕꯒꯤ ꯅꯤꯌꯣꯝ ꯈꯔꯗꯤ ꯂꯩꯌꯦꯕ꯫ ꯍꯥꯏꯗꯤ ꯌꯥꯝ ꯊꯨꯅ ꯐꯥꯅꯤꯡ ꯇꯥꯔꯗꯤ ꯀꯣꯝꯗꯨ ꯈꯔ ꯂꯨꯅ ꯇꯧꯕꯤꯔꯣ꯫ ꯃꯥꯒꯤ ꯂꯨꯕꯩ ꯆꯥꯡꯁꯦ, ꯏꯌꯥꯝꯕ? ꯁꯦꯡꯅ ꯍꯥꯏꯇꯥꯔꯗꯤ, ꯐꯤꯠ, ꯑꯩꯈꯣꯏꯅ ꯑꯦꯚꯔꯦꯖꯂꯤ ꯊꯥꯕ ꯀꯥꯟꯗ ꯐꯤꯠ 2 ꯀꯣ, 2ꯗꯩꯅ 2.5 ꯐꯥꯎ ꯂꯨꯍꯟꯕ ꯌꯥꯏꯕ꯫ ꯑꯗꯒꯤ ꯄꯥꯛꯄꯁꯨ 2, 2.5 ꯄꯥꯛꯍꯟꯕ ꯌꯥꯏꯕ꯫ ꯑꯗꯨ ꯉꯁꯥꯏꯒꯤ ꯑꯗꯨꯒꯤ ꯂꯩꯕꯥꯛꯇꯣ ꯇꯪꯈꯥꯏ ꯑꯃ ꯂꯧꯊꯣꯛꯑꯒ ꯁꯟꯊꯤ ꯌꯥꯟꯅꯔꯒ ꯑꯃꯨꯛ ꯐꯨꯟꯖꯤꯟꯗꯣꯏꯅꯦꯕ꯫ ꯑꯗꯨꯕꯨ ꯑꯗꯨꯝꯕ ꯀꯣꯝꯂꯥ ꯄꯥꯝꯕꯤ 1000 ꯊꯥꯔꯀꯥꯟꯗꯗꯤ ꯃꯥ ꯄ꯭ꯔꯣꯕ꯭ꯂꯦꯝ ꯌꯥꯝ ꯑꯣꯏꯅꯦꯕ ꯀꯣꯝ ꯇꯧꯕꯒꯤ꯫ ꯑꯗꯨꯅ ꯐꯤꯠ 1 ꯂꯨꯕ, ꯐꯤꯠ 1 ꯄꯥꯛꯄ ꯇꯧꯔꯦꯗꯅ, ꯊꯥꯔꯅꯤ꯫ ꯆꯍꯤ ꯈꯨꯗꯤꯡꯒꯤ ꯁꯟꯊꯤꯁꯦ ꯁꯨꯝ ꯆꯍꯤ ꯈꯨꯗꯤꯡꯒꯤ ꯍꯥꯞꯄꯤꯕ꯫ ꯆꯍꯤ ꯈꯨꯗꯤꯡꯒꯤ? ꯆꯍꯤ ꯗꯤꯁꯦꯝꯕꯔ ꯅꯠꯇ꯭ꯔꯒ ꯖꯅꯋꯥꯔꯤꯗ, ꯍꯥꯏꯗꯤ ꯃꯥꯒꯤ ꯃꯅꯥ ꯀꯦꯜꯂꯛꯄ ꯃꯇꯝꯗ ꯍꯥꯏꯇꯥꯔꯦꯅꯦ, ꯑꯗꯨ ꯁꯨꯝ ꯍꯥꯞꯄꯤꯕ꯫ ꯄꯣꯠ ꯑꯃ ꯊꯥ ꯇꯥꯔꯗꯤ ꯁꯦꯕꯥ ꯈꯤꯇꯪꯗꯤ ꯇꯧ ꯇꯥꯔꯦ꯫ ꯃꯥꯅꯦ, ꯃꯥꯅꯦ꯫ ꯊꯥꯔꯝꯃꯒ ꯆꯠꯈ꯭ꯔꯒ ꯍꯌꯦꯡ ꯄꯥꯜꯂꯕ꯭ꯔꯥ ꯌꯦꯡꯗ ꯌꯥꯔꯣꯏꯕ꯫ ꯑꯗꯨꯒꯤ ꯃꯥ ꯏꯟꯁꯦꯛꯇꯤꯁꯥꯏꯠ ꯑꯃ ꯍꯥꯏꯇꯥꯔꯦꯅꯦ, ꯍꯥꯏꯗꯤ ꯃꯅꯥꯗ ꯇꯤꯟ ꯇꯥꯕ ꯈꯣꯠꯄ ꯈꯔ ꯌꯦꯡꯕꯤ ꯇꯥꯔꯦ꯫ ꯑꯗꯨꯒ ꯀꯅꯥꯒꯨꯝꯕꯅ ꯑꯩꯈꯣꯏꯒꯤ ꯃꯄꯥꯟ ꯀꯦꯟꯗꯅꯕ ꯍꯤꯗꯥꯛ ꯀꯥꯞꯄꯨꯒ ꯍꯥꯏꯁꯦ, ꯃꯌꯥꯝ ꯇꯁꯦꯡꯅ ꯀꯥꯞꯄꯤꯒꯅꯣꯕ꯫ ꯑꯩ ꯀꯩꯅꯣꯝ ꯍꯥꯏꯖꯒꯦꯕ꯫ ꯃꯄꯥꯟ ꯀꯦꯟꯗꯅꯕ, ꯃꯥꯅ ꯃꯄꯥꯟ ꯀꯦꯜꯂꯛꯏꯁꯦ, ꯃꯍꯤ ꯀꯦꯜꯂꯛꯏꯁꯦ, ꯃꯄꯥꯟ ꯀꯦꯜꯂꯛꯏꯁꯦ, ꯃꯈꯥꯗꯒꯤ ꯃꯥ ꯅ꯭ꯌꯨꯇ꯭ꯔꯤꯌꯦꯟ ꯋꯥꯠꯄꯒꯤꯅꯦꯕ꯫ ꯃꯥꯅꯦ꯫ ꯅꯠꯇ꯭ꯔꯥ? ꯑꯗꯨ ꯑꯣꯏꯇꯥꯔꯗꯤ ꯃꯥꯒꯤ ꯅ꯭ꯌꯨꯇ꯭ꯔꯤꯌꯦꯟꯗꯣ ꯑꯩꯈꯣꯏꯅ ꯃꯇꯤꯛ ꯆꯥꯅ ꯍꯥꯞꯄꯤ ꯇꯥꯔꯗꯤ ꯀꯩꯗꯧꯕꯩ ꯍꯤꯗꯥꯛ ꯀꯥꯞꯇꯣꯏꯅꯣ? ꯑꯗꯣ ꯀꯅꯥꯒꯨꯝꯕꯅ ꯃꯣꯏꯗꯨꯗ ꯊꯥꯕꯗꯤ ꯍꯤꯗꯥꯛ ꯄꯪꯀꯥꯞ ꯀꯥꯞꯄ ꯃꯌꯥꯝ ꯍꯥꯏꯔꯝꯒꯅꯦꯕ꯫ ꯑꯗꯨ ꯑꯔꯥꯟꯕ ꯋꯥꯈꯜꯅꯦꯕ꯫ ꯌꯨꯝꯗ ꯄꯥꯝꯕꯤ ꯑꯃ ꯊꯥꯕꯤꯔꯣ, ꯑꯩꯅ ꯍꯥꯏꯕ ꯁꯦꯕꯥꯁꯤ ꯇꯧꯕꯤꯔꯣ꯫ ꯑꯗ ꯄꯥꯟꯗ꯭ꯔꯒꯗꯤ ꯑꯗꯨꯒꯤ ꯄꯣꯠꯇꯣ ꯑꯩ ꯔꯤꯛꯁ ꯂꯧꯖꯒꯦꯕ꯫ ꯍꯧꯖꯤꯛ ꯍꯧꯖꯤꯛ ꯏꯌꯥꯝꯕ ꯀꯣꯝꯂꯥꯁꯦ 50, 100ꯀꯤ ꯃꯌꯥꯗ ꯄꯥꯜꯂꯤ, ꯄꯥꯝꯕꯤ ꯑꯃꯗꯀꯣ꯫ ꯍꯦꯜꯂꯦ꯫ ꯍꯦꯟꯕ ꯃꯥꯜꯂꯦ꯫ ꯍꯦꯜꯂꯦ, ꯍꯦꯜꯂꯦ꯫ ꯁꯤ ꯀꯌꯥꯃꯨꯛꯇꯤ ꯄꯥꯜꯂꯛꯈꯤꯅꯤ ꯏꯌꯥꯝꯕ, ꯁꯤ ꯄꯥꯝꯕꯤꯁꯤꯗ? ꯁꯤ ꯄꯥꯝꯕꯤꯁꯦ ꯑꯩꯒꯤ ꯂꯦꯞ 1.5 ꯆꯥꯡ ꯋꯥꯡꯅꯤꯀꯣ꯫ ꯑꯁꯤ ꯌꯥꯝꯗ꯭ꯔꯕꯗ 400ꯀꯨꯝꯕ ꯆꯥꯡ ꯄꯥꯟꯅꯤ꯫ 400 ꯀꯣ꯫ ꯁꯣꯝ ꯅꯥꯀꯟꯗꯁꯨ ꯄꯥꯝꯕꯤ ꯑꯅꯤ ꯂꯩꯔꯤ꯫ ꯁꯤꯗꯁꯨ ꯃꯌꯥꯝ ꯄꯥꯜꯂꯤ ꯏꯌꯥꯝꯕ, ꯁꯣꯝ ꯅꯥꯀꯟꯗꯁꯨ꯫ ꯁꯤ ꯑꯝꯇ ꯆꯠꯃꯤꯟꯅ ꯌꯦꯡꯃꯤꯟꯅꯁꯤ꯫ ꯁꯤꯅ ꯃꯧꯁꯃꯤꯀꯣ꯫ ꯁꯤꯅ ꯍꯥꯏꯕ꯭ꯔꯤꯠꯁꯦ ꯃꯥꯟꯅꯗꯕꯀꯣ ꯏꯌꯥꯝꯕ? ꯕ꯭ꯔꯤꯠ ꯁꯤꯅ ꯃꯧꯁꯃꯤꯀꯣ꯫ ꯑꯗꯨ ꯁꯤ ꯌꯥꯝ ꯀꯨꯞꯅ ꯄꯥꯟꯕꯅꯦ, ꯄꯤꯛꯏꯕꯩꯅꯤꯀꯣ, ꯌꯦꯡꯉꯨ, ꯀꯨꯞꯅ ꯄꯥꯟꯕꯅꯦ꯫ ꯁꯤꯗꯁꯨ ꯄꯥꯜꯂꯤ, ꯃꯌꯥꯝ ꯌꯦꯡꯃꯤꯟꯅꯁꯤ꯫ ꯀꯣꯝꯂꯥꯅꯤ ꯁꯤꯁꯨ꯫ ꯌꯥꯝ ꯈꯨꯄꯥꯟꯁꯤ ꯀꯩ ꯍꯥꯏꯅꯤ, ꯌꯥꯝ ꯀꯨꯡꯅ꯫ ꯁꯤꯗꯁꯨ ꯑꯝꯇ ꯌꯦꯡꯕꯤꯁꯤ꯫ ꯑꯗꯨꯒ ꯃꯆꯥ ꯃꯆꯥꯁꯨ ꯌꯥꯝ ꯄꯥꯜꯂꯛꯏ꯫ ꯁꯤꯁꯨ ꯌꯥꯝ ꯄꯥꯜꯂꯤ꯫ ꯁꯤꯗꯤ 1000 ꯃꯌꯥ ꯄꯥꯟꯗꯣꯏꯅꯤ꯫ ꯄꯥꯜꯂꯕꯅꯤ ꯀꯨꯞꯅ꯫ ꯎꯗ꯭ꯔꯤꯕꯩꯅꯦꯕ ꯄꯤꯛꯄꯒꯤ꯫ ꯇꯣ꯫ ꯁꯤꯒꯤ ꯀꯣꯝꯂꯥꯁꯤꯗ ꯑꯩꯈꯣꯏꯒꯤ ꯄꯤꯛ ꯄꯤꯛꯅꯗꯤ ꯎꯔꯦ, ꯄꯤꯛꯇ꯭ꯔꯨ ꯄꯤꯛꯇ꯭ꯔꯨ ꯍꯥꯏꯇꯥꯔꯦ꯫ ꯍꯧꯖꯤꯛ ꯑꯁꯤꯗꯤ ꯃꯁꯥ ꯈꯨꯗꯤꯡꯒꯤ ꯂꯣꯏ ꯄꯥꯜꯂꯕ꯭ꯔꯥ ꯀꯩꯅꯣꯝ ꯇꯧꯔꯦ꯫ ꯂꯣꯏ ꯄꯥꯟꯕꯅꯦ꯫ ꯍꯌꯦꯡ ꯇꯦꯛꯇꯣꯏꯅꯤ ꯃꯁꯥ ꯐꯖꯅ ꯇꯧꯗ꯭ꯔꯗꯤ꯫ ꯁꯤ ꯂꯣꯏ ꯄꯥꯜꯂꯦ ꯁꯤꯗꯤ꯫ ꯑꯩꯈꯣꯏꯒꯤ ꯀꯔꯤ ꯍꯥꯏꯗꯣꯏꯅꯣ, ꯄꯥꯝꯕꯤ ꯑꯃ ꯂꯩꯗꯥꯏꯅꯦ꯫ ꯆꯧ ꯆꯧ ꯂꯣꯏ ꯄꯥꯟꯕꯩ ꯇꯥꯏꯞꯇ ꯀꯣꯝꯂꯥꯁꯦ ꯌꯥꯝ ꯐꯖꯅ ꯄꯥꯜꯂꯦ꯫ ꯑꯃꯨꯛꯁꯨ ꯍꯥꯏꯖꯔꯤ, ꯁꯤꯒꯤ ꯆꯥꯔ ꯈꯨꯗꯤꯡꯃꯛꯁꯤꯗ ꯁꯨꯝ ꯑꯦꯕꯥꯏꯂꯦꯕꯜ ꯑꯣꯏꯅꯤ, ꯃꯌꯥꯝ ꯁꯣꯏꯗꯅ ꯂꯥꯛꯄꯤꯁꯤ꯫ ꯏꯌꯥꯝꯕ, ꯁꯦꯝ ꯄꯥꯝꯕꯤꯁꯤ ꯃꯇꯧ ꯀꯔꯝꯅ ꯊꯥꯕꯤꯔꯤꯅꯣ? ꯑꯗꯨꯒ ꯍꯧꯖꯤꯛ ꯄꯥꯜꯂꯤ, ꯏꯌꯥꯝꯕ, ꯉꯁꯥꯏꯗꯁꯨ ꯈꯔ ꯄꯥꯜꯍꯧꯔꯤ, ꯑꯗꯨꯒ ꯍꯧꯖꯤꯛꯁꯦ ꯁꯦꯝ ꯄꯤꯛꯄ ꯃꯇꯝꯁꯨ ꯑꯣꯏꯕꯀꯣ꯫ ꯑꯗꯨꯒ ꯃꯇꯧ ꯀꯔꯝꯅ ꯊꯥꯕꯤꯔꯤꯅꯣ? ꯁꯤꯒꯤ ꯃꯈꯣꯡꯁꯤꯅ ꯉꯁꯥꯏꯒꯤ ꯑꯗꯨꯃꯥꯏꯅ ꯆꯞ ꯃꯥꯟꯅꯩꯔꯥ, ꯅꯣꯕꯥꯞ ꯑꯣꯏꯕꯤꯔꯤꯔꯥ? ꯅꯠꯇꯦ꯫ ꯁꯝꯂꯞꯅ ꯑꯃ ꯍꯥꯏꯕꯤꯁꯤ꯫ ꯑꯩ ꯍꯥꯏꯒꯦ꯫ ꯁꯦꯝꯁꯦ ꯑꯩꯒꯤ ꯑꯣꯏꯅꯗꯤ ꯁꯦꯝꯁꯦ ꯊꯥꯕ ꯀꯨꯏꯗ꯭ꯔꯦ꯫ ꯁꯤ ꯃꯃꯥꯡ ꯆꯍꯤ ꯊꯥꯕꯅꯦꯕ꯫ ꯃꯃꯥꯡꯗ ꯄꯥꯝꯕꯤ ꯃꯥꯗꯔ ꯑꯃ ꯍꯧꯔꯝꯃꯦꯕ꯫ ꯑꯗꯣ ꯆꯥꯔ ꯄꯨꯊꯣꯛꯅꯕ ꯍꯣꯠꯅꯕꯗ ꯃꯁꯥꯁꯦ ꯀꯛꯄ ꯍꯣꯠꯅꯕꯗ ꯂꯣꯏꯈ꯭ꯔꯦ, ꯄꯥꯝꯕꯤꯁꯦ ꯄꯨꯡꯂꯣꯏ ꯂꯣꯏꯈ꯭ꯔꯦ꯫ ꯐꯖꯅ ꯄꯥꯜꯂꯝꯕꯅꯦꯀꯣ꯫ ꯑꯗꯨ ꯂꯣꯏꯈꯤꯗ ꯑꯗꯨ ꯁꯤꯁꯦ ꯃꯃꯥꯡ ꯆꯍꯤ ꯊꯥꯕꯅꯦ, ꯑꯩꯈꯣꯏ ꯂꯦꯞ ꯑꯃ ꯈꯔ ꯍꯦꯜꯂꯦꯀꯣ꯫ ꯑꯗꯨꯝ ꯄꯥꯟꯕ ꯍꯧꯔꯦꯀꯣ꯫ ꯍꯧꯔꯦ꯫ ꯑꯗꯨꯕꯨ ꯅꯦꯛꯁ ꯌꯥꯔꯅ ꯍꯦꯟꯗꯣꯏꯅꯦꯕ꯫ ꯑꯗꯨꯒ ꯃꯣꯏꯁꯦ ꯁꯨꯃꯥꯏꯅ ꯇꯧꯕꯅꯦ, HRMN 99, ꯍꯔꯃꯟ ꯍꯥꯏꯕꯅꯦ ꯃꯣꯏ ꯕ꯭ꯔꯤꯠꯁꯦ꯫ ꯑꯩꯈꯣꯏ ꯃꯅꯤꯄꯨꯔꯁꯦ ꯁꯦꯝ ꯍꯥꯏꯁꯤꯗꯕꯨ ꯑꯏꯪꯕ ꯃꯐꯝꯗ ꯍꯧꯕ ꯄꯣꯠꯅꯤꯗꯅ꯫ ꯑꯗꯣ ꯍꯔꯃꯟ ꯍꯥꯏꯕ ꯕ꯭ꯔꯤꯠꯁꯤꯗꯤ ꯍꯔꯃꯟ ꯍꯥꯏꯕ ꯅꯨꯄꯥ ꯑꯃꯅ ꯄꯨꯊꯣꯛꯄꯅꯦꯕ꯫ ꯃꯥꯅ ꯄꯨꯊꯣꯛꯄꯗꯒꯤ ꯑꯩꯈꯣꯏꯒꯤ ꯍꯣꯠ ꯀ꯭ꯂꯥꯏꯃꯦꯠꯁꯤꯗ ꯆꯥꯟꯅꯕ꯫ ꯃꯥ ꯅꯠꯇꯕ ꯑꯇꯣꯞꯄ ꯑꯅꯥ ꯍꯥꯏꯕ, ꯗꯣꯔꯁꯦꯠ ꯍꯥꯏꯕ ꯑꯃꯁꯨ ꯂꯩꯀꯣ꯫ ꯑꯗꯨꯗꯒꯤ ꯑꯣꯟ ꯄꯣꯂꯤꯅꯦꯁꯟ ꯐꯖꯅ ꯉꯝꯖꯕꯁꯦ ꯍꯔꯃꯟ ꯍꯥꯏꯁꯤꯅꯦꯕ꯫ ꯑꯗꯨꯅ ꯑꯩꯈꯣꯏ ꯃꯅꯤꯄꯨꯔꯗ ꯍꯧꯖꯤꯛ ꯌꯥꯝ ꯀꯟꯅ ꯊꯥꯒꯠꯂꯛꯏꯅꯤꯀꯣ꯫ ꯁꯦꯝꯁꯤ ꯁꯨꯝ ꯊꯥꯕ ꯌꯥꯏ꯫ ꯑꯗꯨ ꯃꯣꯏ ꯃꯈꯣꯡꯁꯦ ꯁꯤꯁꯨ ꯁꯦꯝꯗꯤ ꯁꯦꯝꯅꯦꯕ꯫ M9 ꯍꯥꯏꯅ ꯁꯦꯔꯤꯁ ꯑꯃ ꯂꯩꯌꯦꯕ, ꯑꯩꯈꯣꯏꯒꯤ ꯁꯦꯝꯗꯤ ꯌꯥꯝ ꯁꯤꯟꯕ, ꯑꯗꯨꯒ ꯂꯩꯍꯥꯎ ꯌꯥꯝ ꯊꯤꯗꯕ, ꯌꯥꯝꯅ ꯖꯔ ꯍꯧꯒꯟꯕ ꯍꯥꯏꯇꯥꯔꯦ꯫ ꯃꯣꯏ ꯄꯥꯝꯕꯤꯁꯤꯗ ꯑꯩꯈꯣꯏꯅ ꯑꯩꯈꯣꯏꯒꯤ ꯍꯔꯃꯟ ꯍꯥꯏꯕ ꯕ꯭ꯔꯤꯠꯁꯦ ꯑꯩꯈꯣꯏꯅ ꯒ꯭ꯔꯥꯐꯇꯤꯡ ꯇꯧꯕꯅꯦꯕ꯫ ꯌꯥꯔꯦ꯫ ꯁꯨꯝ ꯃꯈꯥ ꯆꯠꯊꯖꯔꯛꯄ ꯑꯣꯏꯅ ꯑꯩꯈꯣꯏꯒꯤ ꯏꯌꯥꯝꯕ ꯍꯧꯖꯤꯛ ꯕꯣꯏꯒꯤ ꯂꯣꯏꯅꯕꯤꯅꯤ꯫ ꯏꯇꯩꯃ, ꯃꯤꯡ ꯑꯝꯇ ꯍꯥꯏꯕꯤꯌꯨ꯫ ꯑꯩꯁꯦ ꯁꯒꯣꯜꯁꯦꯝ ꯑꯣꯡꯕꯤ ꯁꯀꯨꯟꯇꯂꯥ ꯗꯦꯕꯤ꯫ ꯏꯇꯩꯃꯒꯤ ꯃꯤꯡ ꯁꯀꯨꯟꯇꯂꯥ꯫ ꯑꯧ꯫ ꯏꯇꯩꯃ, ꯗꯥ ꯕꯣꯏꯅ ꯍꯥꯏꯇꯥꯔꯦ, ꯗꯥ ꯕꯣꯏꯅ ꯁꯨꯃꯥꯏꯅ ꯇꯧꯕꯤꯕꯁꯤꯗ ꯃꯇꯦꯡꯁꯨ ꯃꯌꯥꯝ ꯄꯥꯡꯕꯤꯔꯤ꯫ ꯏꯇꯩꯃ, ꯏꯁꯤꯡꯁꯦ ꯀꯗꯥꯏꯋꯥꯏꯗꯒꯤ ꯆꯥꯏꯕꯤꯕꯅꯣ? ꯏꯁꯤꯡꯁꯦ ꯀꯃꯥꯏꯅ ꯇꯧꯕꯤꯒꯦ? ꯏꯁꯤꯡꯁꯦ ꯑꯩꯈꯣꯏꯒꯤ ꯄꯨꯈ꯭ꯔꯤ ꯑꯃ, ꯂꯧ ꯁꯪꯉꯝ ꯑꯃꯒꯤ ꯆꯥꯡ ꯇꯧꯔ ꯊꯝꯕꯅꯦꯕ꯫ ꯑꯗꯨꯗꯣ ꯆꯥꯏꯕꯅꯦ, ꯑꯗꯨꯗꯨꯗꯒꯤ꯫ ꯏꯁꯤꯡꯁꯦ ꯑꯩꯈꯣꯏꯒꯤ ꯑꯗꯨꯒꯤ ꯄꯨꯈ꯭ꯔꯤꯗꯨꯗꯒꯤꯀꯣ꯫ ꯑꯧ꯫ ꯍꯧꯖꯤꯛꯁꯦ ꯏꯁꯤꯡ ꯋꯥꯅꯔꯛꯄꯅꯤꯅ, ꯏꯁꯤꯡ ꯋꯥꯅꯔꯛꯄꯁꯤꯗ ꯀꯔꯤ ꯑꯋꯥꯕꯒꯗꯤ ꯊꯦꯡꯅꯩ, ꯏꯇꯩꯃ? ꯂꯩꯁꯤꯡꯁꯦ ꯏꯁꯤꯡ ꯌꯥꯎꯗ꯭ꯔꯒꯗꯤ ꯍꯩ ꯂꯩ, ꯑꯗꯨꯗꯒꯤ ꯍꯧꯔꯤꯕ ꯄꯥꯝꯕꯤ ꯃꯌꯥꯝ ꯍꯥꯏꯇꯥꯔꯦꯅꯦ, ꯀꯣꯝꯂꯥꯅꯆꯤꯡꯕ, ꯁꯦꯝꯅꯆꯤꯡꯕ, ꯍꯔꯤꯕꯣꯞꯅꯆꯤꯡꯕ ꯍꯧꯔꯤꯕ ꯃꯌꯥꯝꯁꯦ ꯏꯁꯤꯡ ꯌꯥꯎꯗ꯭ꯔꯗꯤ, ꯄꯥꯝꯕꯤꯁꯤꯗꯕꯨ ꯏꯁꯤꯡ ꯌꯥꯎꯗ꯭ꯔꯗꯤ ꯍꯤꯡꯕ ꯉꯝꯗꯦ, ꯃꯤꯑꯣꯏꯕꯁꯤꯅ ꯆꯞ ꯃꯥꯟꯅꯩ꯫ ꯑꯗꯣ ꯏꯁꯤꯡ, ꯍꯧꯖꯤꯛꯁꯦ ꯏꯁꯤꯡ ꯑꯗꯨꯝ ꯐꯨꯜ ꯂꯩꯕꯤꯔꯤꯕ꯭ꯔꯥ ꯄꯨꯈ꯭ꯔꯤꯁꯦ, ꯀꯃꯥꯏꯅ ꯇꯧꯒꯦ? ꯏꯁꯤꯡꯁꯦ ꯌꯥꯝ ꯂꯩꯇ꯭ꯔꯦ, ꯏꯁꯤꯡꯁꯦ ꯂꯣꯏꯒꯗ꯭ꯔꯥ ꯍꯥꯏꯅ ꯌꯥꯝ ꯃꯤꯄꯥꯏꯕ ꯐꯥꯎꯔꯦ ꯍꯥꯏꯇꯥꯔꯦ꯫ ꯏꯁꯤꯡꯁꯦ ꯐꯤꯠ 2.5 ꯐꯥꯖꯤꯜꯂꯛꯇ꯭ꯔꯦꯕ ꯍꯧꯖꯤꯛꯁꯦ꯫ ꯂꯧ, ꯄꯨꯈ꯭ꯔꯤꯁꯦ ꯀꯌꯥꯃꯨꯛ ꯆꯥꯎꯋꯦꯕ, ꯏꯇꯩꯃ? ꯂꯧ ꯁꯪꯒꯝ ꯑꯃꯒꯤ ꯆꯥꯡ ꯆꯥꯎꯔꯒ ꯇꯧꯕꯅꯦꯕꯀꯣ꯫ ꯑꯗꯣ ꯐꯤꯠ 2.5 ꯐꯥꯖꯤꯜꯂꯛꯇ꯭ꯔꯦꯕ ꯏꯁꯤꯡꯁꯦ, ꯈꯣꯡꯅꯨꯡ ꯈꯔ ꯈꯛꯇ ꯉꯥꯏꯁꯤꯜꯂꯛꯑꯦ ꯍꯥꯏꯕ꯫ ꯏꯁꯤꯡꯁꯦ ꯈꯖꯤꯛ ꯈꯛꯇꯪ ꯉꯥꯏꯁꯜꯂꯛꯑꯦ꯫ ꯑꯗꯨꯅ ꯄꯥꯝꯕꯤꯁꯤꯡꯁꯦ ꯀꯪꯈꯤꯗ꯭ꯔꯥ ꯍꯥꯏꯕꯒꯤ ꯃꯤꯄꯥꯏꯕꯁꯨ ꯏꯇꯩꯃ ꯍꯣꯏ, ꯗꯥꯕꯣꯏ ꯍꯣꯏꯗ ꯐꯥꯎꯔꯦ ꯅꯠꯇ꯭ꯔꯥ? ꯑꯗꯨꯅꯦ, ꯑꯩꯈꯣꯏꯁꯨ ꯌꯥꯝ ꯃꯤꯄꯥꯏꯖꯕ ꯐꯥꯎꯖꯔꯦ꯫ ꯑꯁꯤ ꯏꯁꯤꯡꯁꯤ ꯂꯣꯏꯈ꯭ꯔꯒꯗꯤ ꯂꯩꯔꯤꯕ ꯄꯥꯝꯕꯤ ꯃꯌꯥꯝꯁꯦ ꯁꯤꯈꯤꯗ꯭ꯔꯥ, ꯑꯗꯩ ꯈꯨꯏꯊꯔꯛꯀꯗ꯭ꯔꯥ, ꯌꯥꯝ ꯑꯋꯥꯕ ꯑꯃꯗꯤ ꯐꯥꯎꯔꯦꯕ꯫ ꯑꯩꯈꯣꯏ ꯍꯧꯖꯤꯛꯁꯦ ꯃꯤꯄꯥꯏꯕ ꯑꯃꯗꯤ ꯀꯟꯅ ꯐꯥꯎꯔꯤꯕ꯫ ꯏꯁꯤꯡꯁꯦ ꯍꯧꯖꯤꯛ ꯀꯔꯤ ꯇꯧꯔꯒꯗꯤ ꯑꯋꯥꯕꯁꯤ ꯀꯣꯛꯀꯅꯤ, ꯏꯇꯩꯃ? ꯑꯩꯈꯣꯏꯅ ꯁꯨꯃꯥꯏꯅ ꯋꯥꯅ ꯍꯣꯠꯅꯖꯔꯤꯁꯤꯒꯤ ꯃꯊꯛꯇ ꯁꯔꯀꯥꯔꯅ ꯈꯤꯇꯪ ꯃꯤꯅꯨꯡꯁꯤ ꯄꯣꯛꯄꯤꯔꯒ ꯄꯥꯝꯕꯤ ꯊꯥꯕ ꯑꯩꯈꯣꯏꯒꯤꯗꯃꯛꯇꯀꯣ, ꯍꯦꯜ ꯄꯝꯒꯨꯝꯕ ꯑꯝꯇꯪ ꯇꯧꯕꯤꯔꯒꯗꯤ, ꯑꯩꯈꯣꯏ ꯁꯔꯀꯥꯔꯒꯤ ꯃꯥꯏꯀꯩꯗꯒꯤ ꯑꯗꯨꯃꯥꯏꯅꯒ ꯃꯇꯦꯡ ꯄꯥꯡꯕꯤꯔꯒꯗꯤ ꯑꯩꯈꯣꯏꯅ ꯑꯗꯨꯛꯀꯤ ꯃꯇꯤꯛ ꯍꯔꯥꯎꯖꯒꯅꯦꯅ ꯈꯜꯂꯦ꯫ ꯏꯇꯩꯃꯅ ꯍꯧꯖꯤꯛ ꯍꯥꯏꯕꯤꯔꯤꯁꯦ, ꯏꯁꯤꯡꯁꯦ ꯋꯥꯔꯛꯑꯦ, ꯑꯩꯈꯣꯏꯒꯤ ꯄꯨꯈ꯭ꯔꯤ ꯇꯧꯕꯁꯨ ꯐꯨꯠ 2.5 ꯈꯛꯇꯪ ꯉꯥꯏꯁꯜꯂꯛꯑꯦ꯫ ꯏꯁꯤꯡ ꯌꯥꯎꯗ꯭ꯔꯒꯗꯤ ꯍꯧꯔꯤꯕ ꯄꯥꯝꯕꯤꯁꯤꯡꯁꯤ ꯍꯤꯡꯕ ꯌꯥꯔꯣꯏꯗꯕꯅ ꯃꯔꯝ ꯑꯣꯏꯔꯀꯥꯟꯗ ꯏꯇꯩꯃꯅ ꯍꯧꯖꯤꯛ ꯁꯔꯀꯥꯔꯗ ꯑꯃꯨꯛ ꯀꯔꯤꯒꯨꯝꯕ ꯈꯔ ꯅꯤꯖꯔꯤ, ꯍꯥꯏꯗꯤ ꯏꯁꯤꯡ ꯍꯦꯟꯄꯝ ꯑꯃ ꯇꯧꯕꯤꯔꯒꯗꯤ ꯍꯦꯟꯅ ꯅꯨꯡꯉꯥꯏꯖꯒꯅꯤ ꯍꯥꯏꯕꯅꯤ꯫ ꯑꯧ, ꯃꯥꯅꯦ, ꯃꯥꯅꯦ꯫ ꯂꯝꯕꯤꯁꯦ ꯁꯤꯗ ꯂꯩꯔꯦ꯫ ꯂꯝꯕꯤꯁꯦ ꯁꯤꯗ ꯂꯩꯔꯕꯅꯤꯅ ꯂꯩꯁꯤꯡꯁꯦ ꯃꯣꯠꯁꯜꯂꯛꯄ, ꯍꯩ ꯔꯥꯁꯤꯡꯁꯤꯗ ꯃꯣꯠꯁꯜꯂꯛꯄ ꯈꯣꯠꯆꯜꯂꯛꯄ, ꯎꯐꯨꯟ ꯊꯥꯡꯕꯒꯤ ꯑꯋꯥꯕꯒꯗꯤ ꯊꯦꯡꯅꯕꯤꯕ꯭ꯔꯥ, ꯀꯃꯥꯏꯅ ꯇꯧꯒꯦ? ꯁꯨꯃꯥꯏꯅ ꯇꯧꯕꯅꯦ꯫ ꯑꯗꯨꯒꯤ ꯃꯇꯥꯡꯗ ꯑꯩꯁꯨ ꯀꯔꯤꯒꯨꯝꯕ ꯈꯇꯪꯗꯤ ꯐꯣꯡꯗꯣꯛꯆꯍꯧꯒꯦꯕꯀꯣ꯫ ꯑꯩꯈꯣꯏꯅ ꯁꯤ ꯌꯧꯅ ꯏꯁꯤꯡ ꯂꯩꯇ ꯂꯩꯇ ꯌꯥꯝ ꯋꯥꯅ ꯆꯥꯏꯖꯔꯦꯀꯣ꯫ ꯑꯗꯩꯁꯤꯗ ꯑꯁꯤ ꯂꯝꯕꯤ, ꯂꯧꯕꯨꯛꯀꯤ ꯂꯝꯕꯤꯁꯦ, ꯂꯧꯕꯨꯛꯁꯤ ꯂꯝꯕꯤꯁꯦ ꯁꯤ ꯊꯪꯅꯩꯁꯦ? ꯑꯥꯎ, ꯑꯗꯨ ꯂꯧꯕꯨꯛꯁꯤ ꯊꯪꯅꯩꯁꯤꯗ ꯅꯠꯇꯅ ꯂꯧꯕꯨꯛꯁꯤꯗ ꯐꯥꯎꯔꯒ ꯆꯦꯀꯣꯟꯒꯤ ꯗꯤꯄꯔ ꯃꯈꯩꯅꯀꯣ, ꯑꯗꯨꯛꯀꯤ ꯃꯇꯤꯛ ꯎꯐꯨꯟꯁꯦ ꯍꯧꯔꯒ, ꯑꯁꯤꯒꯤ ꯎꯐꯨꯟ ꯃꯌꯥꯝꯁꯤꯅ ꯄꯥꯏꯁꯤꯜꯂꯛꯑꯒ ꯄꯥꯝꯕꯤ ꯃꯈꯩꯁꯤꯗ ꯋꯥꯅ ꯏꯁꯤꯡ ꯆꯥꯏꯖꯔꯤꯁꯤꯗ ꯎꯐꯨꯟ ꯃꯌꯥꯝ ꯄꯛꯁꯤꯜꯂꯒ ꯇꯧꯕꯗꯣ ꯑꯗꯨꯛꯀꯤ ꯃꯇꯤꯛ ꯊꯃꯣꯏ ꯅꯨꯡꯉꯥꯏꯖꯗꯦ꯫ ꯊꯃꯣꯏ ꯀꯥꯏꯖꯩ ꯍꯥꯏꯕ꯫ ꯑꯧ꯫ ꯂꯝꯕꯤꯁꯦ ꯀꯣꯏꯂꯥ ꯊꯥꯅꯤꯡꯕꯒꯤ ꯋꯥꯐꯝ ꯑꯃꯁꯨ ꯏꯇꯩꯃꯗ ꯂꯩꯕꯤꯕ ꯃꯥꯜꯂꯤ꯫ ꯑꯧ, ꯑꯁꯤꯁꯨ ꯁꯨꯝ ꯐꯥꯎꯅꯔꯤꯕ ꯂꯝꯕꯤꯅꯤꯅꯀꯣ, ꯑꯁꯤꯁꯨ ꯀꯣꯏꯂꯥꯒꯨꯝꯕ ꯊꯥꯕꯤꯔꯒꯗꯤ, ꯃꯃꯥꯡꯗꯁꯨ ꯊꯥꯅꯤ ꯇꯧꯔꯝꯃꯒ ꯀꯩꯗꯧꯔꯝꯅꯣ ꯇꯣꯛꯅꯈ꯭ꯔꯦꯕꯀꯣ꯫ ꯑꯗꯨꯅ ꯑꯁꯤꯒꯤ ꯂꯝꯕꯤꯁꯤꯗꯪꯒ ꯐꯖꯅ ꯁꯦꯝꯕꯤꯔꯕ, ꯑꯗꯒꯤ ꯃꯁꯤꯒꯤ ꯂꯧꯕꯨꯛꯁꯤꯗ ꯆꯠꯂꯤꯕ ꯗꯤꯄꯔ, ꯆꯦꯛꯀꯣꯟꯒꯤ ꯗꯤꯄꯔ ꯃꯈꯩꯁꯦ ꯑꯁꯤꯗꯪꯒ ꯆꯠꯄꯤꯗ꯭ꯔꯒꯗꯤ꯫ ꯉꯁꯤ ꯗꯥꯏꯃꯟ ꯇꯤꯚꯤ ꯆꯦꯅꯦꯜ ꯇꯤꯝꯅ ꯂꯥꯡꯉꯊꯦꯜ ꯈꯣꯡꯅꯥꯡ ꯃꯟꯇ꯭ꯔꯤ ꯃꯈꯣꯡꯗ ꯂꯩꯕ ꯁꯪꯒꯣꯜꯁꯦꯝ ꯕꯣꯕꯣꯏꯒꯤ ꯅꯔꯁꯔꯤ ꯐꯥꯔꯝꯗ ꯑꯩꯈꯣꯏ ꯆꯠꯆꯔꯨꯔꯦ꯫ ꯃꯌꯥꯝꯅꯁꯨ ꯃꯤꯠꯌꯦꯡ ꯇꯥꯕꯤꯈ꯭ꯔꯦ꯫ ꯃꯗꯨꯗꯁꯨ ꯆꯥꯔ ꯍꯥꯏꯇꯥꯔꯦ, ꯆꯥꯔ ꯍꯣꯡ ꯍꯣꯡꯅ ꯐꯪꯍꯧꯔꯤ꯫ ꯂꯣꯏꯅꯅ ꯃꯗꯨꯗ ꯍꯧꯔꯤꯕ ꯄꯥꯝꯕꯤꯁꯤꯡꯗ ꯆꯥꯏꯔꯤꯕ ꯏꯁꯤꯡ ꯈꯝ ꯊꯦꯡꯅ ꯋꯥꯍꯧꯔꯤ꯫ ꯑꯗꯨꯒ ꯂꯝꯕꯤ ꯁꯦꯝꯗꯕꯅ ꯃꯔꯝ ꯑꯣꯏꯔꯀꯥꯟꯗ ꯃꯗꯨꯗꯒꯤ ꯂꯝꯕꯤꯗꯒꯤ ꯊꯣꯛꯂꯛꯄ ꯎꯐꯨꯟꯅ ꯃꯐꯝ ꯑꯗꯨꯗ ꯍꯧꯔꯤꯕ ꯄꯥꯝꯕꯤꯁꯤꯡꯗ ꯃꯣꯠꯁꯤꯜꯂꯛꯄꯅ ꯅꯔꯁꯔꯤ ꯐꯥꯔꯝ ꯑꯗꯨꯒꯤ ꯃꯄꯨ ꯁꯪꯒꯣꯜꯁꯦꯝ ꯕꯣꯕꯣꯏ ꯑꯃꯗꯤ ꯂꯩꯁꯤꯡꯕꯨ ꯁꯦꯟꯅꯔꯤꯕ ꯃꯌꯥꯝꯅ ꯁꯔꯀꯥꯔꯒꯤ ꯃꯤꯠꯌꯦꯡ ꯈꯧꯔꯥꯡꯅ ꯉꯥꯏꯍꯧꯔꯤ꯫ ꯂꯥꯌꯦꯡꯖꯔꯤ, ꯂꯥꯌꯦꯡꯖꯔꯤ꯫ ꯂꯥꯛꯂꯤꯕ ꯑꯦꯄ꯭ꯔꯤꯜꯒꯤ ꯇꯥꯡ 30, ꯅꯣꯡꯃꯥꯏꯖꯤꯡ ꯅꯨꯃꯤꯠ ꯑꯁꯤꯗ ꯁ꯭ꯄꯦꯁꯤꯌꯦꯂꯤꯁ ꯗꯣꯛꯇꯔ ꯂꯥꯛꯄꯤꯗꯨꯅ ꯑꯌꯨꯛꯀꯤ ꯄꯨꯡ 10ꯗꯒꯤ ꯂꯥꯌꯦꯡꯕ ꯍꯧꯖꯒꯅꯤ꯫ ꯍꯥꯏꯔꯤꯕ ꯅꯨꯃꯤꯠ ꯑꯁꯤꯗ ꯑꯗꯣꯝ ꯑꯉꯥꯡ ꯑꯣꯏꯕ ꯉꯝꯗꯕꯒꯤ ꯑꯋꯥꯕ ꯂꯩꯕꯤꯔꯕꯗꯤ ꯏꯟꯗꯤꯔꯥ IVF ꯍꯣꯁꯄꯤꯇꯥꯜꯅ ꯑꯗꯣꯝꯒꯤꯗꯃꯛ ꯃꯇꯦꯡ ꯄꯥꯡꯅꯕ ꯂꯩꯖꯔꯤ꯫ ꯇꯥꯟꯅꯕꯤꯌꯨ ꯏꯟꯗꯤꯔꯥ IVF ꯍꯣꯁꯄꯤꯇꯥꯜꯒꯤ ꯑꯦꯛꯁꯄꯔꯠꯀ꯫ ꯑꯗꯣꯝꯒꯤ ꯁꯤꯇꯤ ꯏꯝꯐꯥꯜꯗ ꯅꯨꯄꯥ ꯑꯃꯁꯨꯡ ꯅꯨꯄꯤꯒꯤ ꯏꯟꯐꯔꯇꯤꯂꯤꯇꯤ ꯑꯣꯏꯕꯒꯤ ꯁꯃꯁ꯭ꯌꯥꯁꯤꯡ ꯂꯥꯛꯂꯤꯕ ꯇꯥꯡ 30, ꯅꯣꯡꯃꯥꯏꯖꯤꯡ ꯅꯨꯃꯤꯠꯀꯤ ꯑꯌꯨꯛ ꯄꯨꯡ 10ꯗꯒꯤ ꯂꯥꯌꯦꯡꯕ ꯍꯧꯖꯔꯒꯅꯤ꯫ ꯍꯥꯏꯔꯤꯕ ꯂꯥꯏꯅꯥꯁꯤꯡ ꯑꯁꯤ ꯇ꯭ꯔꯦꯕꯤ ꯍꯣꯁꯄꯤꯇꯥꯜ ꯑꯦꯟ ꯔꯤꯁꯔꯆ ꯏꯟꯁꯇꯤꯇ꯭ꯌꯨꯠ, ꯂꯥꯡꯒꯣꯜ ꯂꯥꯏꯃꯅꯥꯏ, ꯏꯝꯐꯥꯜ ꯋꯦꯁ꯫ ꯉꯁꯤ ꯉꯁꯤꯃꯛ ꯍꯥꯏꯔꯤꯕ ꯂꯥꯏꯅꯥꯁꯤꯡ ꯑꯁꯤ ꯇꯥꯟꯅꯕꯤꯌꯨ꯫ ꯃꯐꯝꯅ ꯇ꯭ꯔꯦꯕꯤ ꯍꯣꯁꯄꯤꯇꯥꯜ ꯑꯦꯟ ꯔꯤꯁꯔꯆ ꯏꯟꯁꯇꯤꯇ꯭ꯌꯨꯠ, ꯂꯥꯡꯒꯣꯜ ꯂꯥꯏꯃꯅꯥꯏ, ꯏꯝꯐꯥꯜ ꯋꯦꯁ꯫ ꯉꯁꯤ ꯉꯁꯤꯃꯛ ꯀꯣꯜ ꯇꯧꯕꯤꯔꯒ ꯔꯦꯖꯤꯁꯇ꯭ꯔꯦꯁꯟ ꯇꯧꯕꯤꯌꯨ꯫ ꯀꯣꯟꯇꯦꯛ ꯅꯝꯕꯔ ꯄꯤꯖꯔꯤ, 9773398530꯫ ꯑꯃꯨꯛꯇꯪ ꯍꯟꯅ, 9773398530꯫ ꯇꯥꯃꯣ, ꯑꯣ ꯇꯥꯃꯣ꯫ ꯀꯩꯗꯧꯔꯦ? ꯇꯥꯃꯣꯁꯦ꯫ ꯀꯩꯗꯧꯔꯒꯦ ꯏꯕꯦꯝ ꯅꯪꯕꯣ? ꯑꯩꯒꯤ ꯂꯨꯍꯣꯡꯕꯒꯤꯗꯣ꯫ ꯂꯨꯍꯣꯡꯕ ꯀꯩꯗꯧꯔꯕ? ꯑꯁ, ꯐꯤꯖꯪꯒꯤꯗꯣ ꯍꯥꯏꯕ꯫ ꯑꯗꯨꯒꯤꯗꯃꯛꯇꯅꯦ ꯀꯔꯤꯝꯇ ꯋꯥꯔꯨꯔꯅꯨ꯫ ꯏꯆꯜꯒꯤꯗꯃꯛꯇ ꯅꯕꯨꯡꯅꯅꯦ ꯃꯇꯝꯁꯤꯒ ꯈ꯭ꯋꯥꯏꯗꯒꯤ ꯆꯨꯅꯔꯕ ꯐꯤꯖꯪ ꯑꯃ ꯀꯟꯇꯦꯛ ꯇꯧꯔ ꯊꯝꯃꯕꯅꯤꯀꯣ꯫ ꯑꯁ, ꯑꯁ, ꯌꯥꯔꯣꯏꯁꯣ꯫ ꯃꯤ ꯑꯩꯅ ꯄꯥꯝꯕ ꯑꯃ ꯂꯩꯁꯣ꯫ ꯑꯁ, ꯍꯥꯟꯅ ꯀꯟꯇꯦꯛꯄꯨꯗꯤ ꯇꯧꯁꯜꯂꯨꯔꯦꯅꯦ꯫ ꯐꯔꯦꯅꯦ, ꯏꯆꯜꯅ ꯄꯥꯝꯃꯤꯗꯨꯕꯨ ꯀꯔꯝꯕ ꯐꯤꯖꯪꯅꯣꯅꯦ? ꯑꯗꯨꯕꯨꯔꯣ ꯇꯥꯃꯣ, ꯅꯤꯜꯇꯣꯝ ꯏꯟꯇꯔꯄ꯭ꯔꯥꯏꯖꯦꯁ꯫ ꯑꯦ, ꯑꯗꯨꯗꯤ ꯏꯕꯨꯡꯅ ꯍꯥꯟꯅ ꯀꯟꯇꯦꯛ ꯇꯧꯔ ꯂꯩꯔꯝꯃꯤꯅꯦ꯫ ꯑꯌꯥ, ꯑꯁꯦꯡꯕꯩꯔꯣ ꯇꯥꯃꯣ? ꯑꯩ, ꯑꯁꯦꯡꯕꯒꯤꯅꯤꯅꯦ꯫ ꯃꯣꯏꯒꯤꯗꯨꯗꯤꯅꯦ, ꯃꯃꯜꯁꯨ ꯌꯥꯝꯅ ꯍꯣꯡꯉꯤ ꯍꯥꯏꯅꯦ꯫ ꯍꯣꯏ ꯇꯥꯃꯣ, ꯐꯤꯖꯪꯗ ꯅꯠꯇꯦ, ꯂꯨꯍꯣꯡꯕ ꯑꯃꯗ ꯍꯦꯛꯇ ꯆꯪꯕ ꯄꯣꯠꯆꯪꯁꯤꯡ, ꯆꯤꯌꯔ, ꯇꯦꯕꯜ, ꯁꯣꯐꯥ, ꯀꯥꯔꯄꯦꯠ ꯂꯣꯏꯅ ꯂꯩ ꯍꯥꯏ꯫ ꯍꯦ, ꯂꯨꯍꯣꯡꯕꯗ ꯅꯠꯇꯦꯅꯦꯍꯦ꯫ ꯏꯄꯥꯟ, ꯆꯨꯔꯥꯀꯔꯟ, ꯑꯁꯇꯤ, ꯁꯣꯔꯥꯠ ꯑꯁꯤꯅꯆꯤꯡꯕꯗ ꯇꯉꯥꯏ ꯐꯗꯅ ꯆꯪꯉꯤꯕ ꯄꯣꯠꯁꯤꯡ, ꯈꯨꯗꯝ ꯑꯣꯏꯅ ꯍꯥꯏꯔꯕꯗ ꯁꯦꯃꯦꯅꯥ, ꯀꯅꯥꯠ, ꯐꯛꯅꯆꯤꯡꯕꯁꯨꯅꯦ ꯂꯣꯏ ꯂꯩꯀꯣ꯫ ꯑꯗꯨꯗꯤ ꯇꯥꯃꯣ, ꯃꯣꯏꯗ ꯍꯦꯛꯇ ꯑꯣꯏꯅ ꯀꯟꯇꯦꯛ ꯇꯧꯔꯁꯤ꯫ ꯇꯧꯔꯁꯦ ꯅꯠꯇꯦ, ꯇꯧꯔꯕꯅꯤꯅꯦ꯫ ꯅꯠꯇꯦ, ꯅꯪꯕꯨ ꯃꯣꯏ ꯀꯟꯇꯦꯛ ꯅꯝꯕꯔꯗꯨ ꯌꯥꯎꯖꯔꯕ꯭ꯔꯣ? ꯌꯥꯎꯗꯦ ꯇꯥꯃꯣ꯫ ꯁꯦ, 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 ꯑꯩ ꯍꯥꯏꯔꯛꯀꯦꯀꯣ, ꯅꯪ ꯁꯦꯚ ꯇꯧꯁꯤꯜꯂꯨꯀꯣ꯫ ꯍꯣꯏ ꯇꯥꯃꯣ꯫ ꯁꯦ, 9615 9615 270 270 844꯫ 844꯫ ꯌꯥꯔꯗ꯭ꯔꯥ? ꯌꯥꯔꯅꯤ ꯇꯥꯃꯣ꯫ ꯑꯁꯦꯡꯕꯃꯛꯅꯤ, ꯉꯁꯤ ꯉꯁꯤꯃꯛ ꯂꯦꯡꯁꯤꯟꯕꯤꯔꯛꯎ ꯅꯤꯜꯇꯣꯝ ꯏꯟꯇꯔꯄ꯭ꯔꯥꯏꯖꯦꯁ, ꯑꯗꯣꯝꯒꯤ ꯂꯨꯍꯣꯡꯕꯒꯤ ꯐꯤꯖꯪꯒꯤ ꯑꯃꯗꯤ ꯑꯇꯣꯞꯄ ꯗꯦꯕ ꯀꯔꯃꯅꯆꯤꯡꯕꯗꯁꯨ ꯆꯪꯕ ꯇꯉꯥꯏ ꯐꯗꯅ ꯆꯪꯕ ꯄꯣꯠꯆꯪꯁꯤꯡꯁꯨ ꯑꯍꯣꯡꯕ ꯃꯃꯜꯗ ꯁꯥꯟꯖꯔꯤ꯫ ꯅꯤꯜꯇꯣꯝ ꯑꯦꯟꯇꯔꯄ꯭ꯔꯥꯏꯖꯦꯁ꯫ ꯂꯦꯡꯁꯤꯟꯕꯤꯔꯛꯎ, ꯂꯦꯡꯁꯤꯟꯕꯤꯔꯛꯎ, ꯏꯃꯣꯏꯅꯨ Naturopathy and Yoga Wellness Centre, Thoubal Wangkhem ꯕꯖꯥꯔ꯫ ꯍꯥꯏꯔꯤꯕ ꯃꯐꯝ ꯑꯁꯤꯗ ꯅꯦꯆꯨꯔꯣꯄꯦꯊꯤ ꯑꯦꯟ ꯌꯣꯒꯥꯒꯤ ꯂꯥꯌꯦꯡ ꯄꯊꯥꯞ ꯑꯁꯤ ꯁꯤꯖꯤꯟꯅꯗꯨꯅ ꯂꯥꯌꯦꯡꯖꯔꯤ꯫ ꯈ꯭ꯋꯥꯡ ꯅꯥꯕ, ꯇꯨꯝꯕ ꯌꯥꯗꯕ, ꯈꯨꯎ ꯅꯥꯕ ꯑꯃꯗꯤ ꯆꯤꯛꯄ, sinusitis, diabetes, hypertension, obesity, migraine, ꯂꯣꯏꯅꯅ ꯃꯐꯝ ꯑꯁꯤꯗ ꯊꯦꯔꯥꯄꯦꯇꯤꯛ ꯌꯣꯒꯥ ꯑꯃꯁꯨꯡ ꯖꯦꯅꯔꯦꯜ ꯌꯣꯒꯥꯒꯤ ꯈꯨꯗꯣꯡꯆꯥꯕꯁꯤꯡ ꯄꯤꯖꯔꯤ꯫ Acupuncture, acupressure, manipulation yoga, diet counselling, physiotherapy, cupping ꯍꯥꯏꯔꯤꯕꯁꯤꯡ ꯑꯁꯤꯁꯨ ꯈꯨꯗꯣꯡꯆꯥꯕ ꯄꯤꯖꯔꯤ꯫ ꯑꯣ.ꯄꯤ.ꯗꯤ.ꯒꯤ ꯅꯨꯃꯤꯠꯅ ꯅꯤꯡꯊꯧꯀꯥꯕ ꯑꯃꯗꯤ ꯊꯥꯡꯖ ꯈꯨꯗꯤꯡꯒꯤ, ꯃꯇꯝꯅ ꯑꯌꯨꯛꯀꯤ ꯄꯨꯡ 9ꯗꯒꯤ ꯅꯨꯃꯤꯗꯥꯡꯋꯥꯏꯔꯝ ꯄꯨꯡ 5 ꯐꯥꯎꯕ꯫ Alternative treatment without any drugs, free consultant 5 days, ꯑꯗꯨꯒ ꯇ꯭ꯔꯤꯠꯃꯦꯟꯠ ꯈꯨꯗꯤꯡꯃꯛꯀꯤꯁꯨ 5 ꯗꯦꯖ 10%ꯒꯤ ꯈꯨꯗꯣꯡꯆꯥꯕꯁꯨ ꯄꯤꯖꯔꯤ꯫ ꯑꯍꯥꯟꯕ ꯂꯥꯛꯄ ꯃꯤꯗ ꯈꯨꯗꯣꯡꯆꯥꯕ ꯄꯤꯖꯒꯅꯤ꯫ ꯑꯀꯨꯞꯄ ꯃꯔꯣꯜꯒꯤꯗꯃꯛ 6009376758, ꯂꯣꯏꯅꯅ 7259919756꯫ ꯂꯦꯡꯁꯤꯟꯕꯤꯔꯛꯎ, ꯂꯦꯡꯁꯤꯟꯕꯤꯔꯛꯎ, ꯏꯃꯣꯏꯅꯨ Naturopathy and Yoga Wellness Centre, Thoubal Wangkhem ꯕꯖꯥꯔ꯫ ꯃꯉꯥꯔꯛꯁꯨꯕ State Level ꯂꯕꯥꯃꯌꯨꯝ ꯅꯣꯡꯊꯣꯟ ꯁꯤꯡ Memorial 9-a-side Open Football Tournament 2023 ꯂꯥꯛꯂꯤꯕ ꯃꯦꯒꯤ ꯇꯥꯡ 7, 2023ꯗꯒꯤ ꯄꯥꯡꯊꯣꯛꯆꯔꯒꯅꯤ꯫ ꯁꯤꯟꯖ ꯂꯥꯡꯖꯔꯤꯕ ꯅꯣꯡꯄꯣꯛ ꯖꯤꯝ ꯂꯧꯔꯦꯝꯕꯝ, ꯅꯣꯡꯄꯣꯛ ꯂꯧꯔꯦꯝꯕꯝ꯫ ꯋꯤꯅꯔꯗ ꯂꯨꯄꯥ ꯂꯥꯈ 1 ꯂꯣꯏꯅꯅ ꯇ꯭ꯔꯣꯐꯤ, ꯔꯅꯔꯗ ꯂꯨꯄꯥ 60,000 ꯂꯣꯏꯅꯅ trophy, best player, best goalkeeper, best top scorer, best defender ꯂꯨꯄꯥ 5,000-5,000, ꯑꯦꯗꯃꯤꯁꯟ ꯐꯤ ꯂꯨꯄꯥ 5,000, ꯗꯤꯄꯣꯖꯤꯠ ꯐꯤ ꯂꯨꯄꯥ 2,000, ꯌꯦꯂꯣ ꯀꯥꯔꯗ ꯐꯤ ꯂꯨꯄꯥ 300, ꯔꯦꯗ ꯀꯥꯔꯗ ꯐꯤ ꯂꯨꯄꯥ 500꯫ Last date of form submission ꯂꯥꯛꯂꯤꯕ ꯑꯦꯄ꯭ꯔꯤꯜꯒꯤ ꯇꯥꯡ 29, ꯏꯪ 2023꯫ ꯔꯨꯜꯁ ꯑꯃꯗꯤ ꯔꯦꯒꯨꯂꯦꯁꯟꯁꯤꯡ: ꯇꯤꯝ ꯈꯨꯗꯤꯡꯃꯛꯅ ꯃꯦꯆ ꯁꯥꯟꯅꯗ꯭ꯔꯤꯉꯩꯒꯤ ꯃꯃꯥꯡꯗ ꯂꯨꯄꯥ 2,000 ꯑꯣꯐꯤꯁꯤꯌꯦꯜꯗ ꯗꯤꯄꯣꯖꯤꯠ ꯇꯧꯕꯤꯒꯗꯕꯅꯤ꯫ ꯇꯤꯝ ꯈꯨꯗꯤꯡꯃꯛꯅ ꯁꯥꯟꯅꯗ꯭ꯔꯤꯉꯩ ꯃꯤꯅꯤꯠ 30ꯒꯤ ꯃꯃꯥꯡꯗ ꯑꯣꯐꯤꯁꯤꯌꯦꯜꯗ ꯔꯤꯄꯣꯔꯠ ꯇꯧꯕꯤꯒꯅꯤ꯫ ꯇꯤꯝ ꯈꯨꯗꯤꯡꯃꯛꯅ ꯃꯦꯆ ꯑꯃ ꯂꯥꯛꯇ꯭ꯔꯒꯁꯨ ꯃꯊꯪꯒꯤ ꯃꯦꯆ ꯁꯥꯟꯅꯕ ꯌꯥꯒꯅꯤ꯫ ꯇꯤꯝ ꯑꯃꯒꯤ ꯋꯥꯛ ꯑꯣꯚꯔꯒꯤ ꯑꯣꯏꯅꯗꯤ ꯒꯣꯜ 3, ꯄꯣꯏꯟꯠ 3 ꯑꯣꯏꯒꯅꯤ꯫ ꯇꯤꯝ ꯈꯨꯗꯤꯡꯃꯛꯀꯤ ꯄ꯭ꯂꯦꯌꯔ ꯂꯤꯁ꯭ꯠ ꯑꯀꯛꯅꯕ ꯂꯩꯇꯦ꯫ ꯄ꯭ꯂꯦꯌꯔ ꯈꯨꯗꯤꯡꯃꯛꯅ ꯇꯤꯝ ꯑꯃꯗ ꯄ꯭ꯂꯦ ꯇꯥꯗ꯭ꯔꯤꯕ ꯑꯣꯏꯔꯒꯗꯤ ꯇꯤꯝ ꯑꯃꯗ ꯄ꯭ꯂꯦ ꯁꯥꯟꯅꯕ ꯌꯥꯒꯅꯤ꯫ ꯃꯦꯆ ꯈꯨꯗꯤꯡꯃꯛ 30 ꯃꯤꯅꯤꯠꯁ, 30 ꯃꯤꯅꯤꯠꯁ ꯑꯣꯏꯅ ꯁꯥꯟꯅꯖꯒꯅꯤ꯫ ꯇꯤꯝ ꯑꯅꯤꯒꯤ ꯗ꯭ꯔꯦꯁ ꯃꯆꯨ ꯃꯥꯟꯅꯔꯒꯗꯤ ꯔꯦꯐ꯭ꯔꯤꯅ ꯇꯣꯁ ꯀꯣꯏꯟꯗ ꯗꯤꯁꯥꯏꯗ ꯇꯧꯒꯅꯤ꯫ ꯇꯤꯝ ꯈꯨꯗꯤꯡꯃꯛꯀꯤ ꯄ꯭ꯂꯦ ꯃꯦꯆ ꯈꯨꯗꯤꯡꯃꯛ IFABꯒꯤ ꯂꯣꯁ ꯑꯣꯐ the ꯒꯦꯝꯒꯤ ꯃꯈꯥꯗ ꯔꯨꯜ ꯆꯠꯅꯖꯒꯅꯤ꯫ ꯔꯦꯐ꯭ꯔꯤꯅ ꯄꯤꯕ ꯗꯤꯁꯤꯖꯟꯅ ꯑꯔꯣꯏꯕ ꯗꯤꯁꯤꯖꯟ ꯑꯣꯏꯒꯅꯤ꯫ ꯇꯤꯝ ꯈꯨꯗꯤꯡꯃꯛꯀꯤ ꯃꯦꯆꯀꯤ ꯃꯇꯝ ꯍꯣꯡꯗꯣꯛ ꯍꯣꯡꯖꯤꯟ ꯇꯧꯕꯗ ꯑꯣꯔꯒꯅꯥꯏꯖꯤꯡ ꯀꯃꯤꯇꯤꯅ ꯗꯤꯁꯤꯖꯟ ꯑꯣꯏꯖꯒꯅꯤ꯫ ꯇꯤꯝ ꯃꯦꯅꯦꯖꯔꯁꯤꯡꯒꯤ ꯑꯣꯏꯕ ꯃꯤꯇꯤꯡ ꯑꯃ ꯂꯥꯛꯂꯤꯕ ꯑꯦꯄ꯭ꯔꯤꯜꯒꯤ ꯇꯥꯡ 30, ꯏꯪ 2023, ꯌꯥꯏꯐꯔꯕ ꯅꯣꯡꯃꯥꯏꯖꯤꯡ ꯅꯨꯃꯤꯠ ꯅꯨꯡꯊꯤꯜꯒꯤ ꯄꯨꯡ 2 ꯇꯥꯕ ꯃꯇꯝꯗ ꯅꯣꯡꯄꯣꯛ ꯖꯤꯝ ꯂꯧꯔꯦꯝꯕꯝ, ꯅꯣꯡꯄꯣꯛ ꯂꯧꯔꯦꯝꯕꯝꯗ ꯄꯥꯡꯊꯣꯛꯆꯒꯅꯤ꯫ ꯑꯣꯄꯅꯤꯡ ꯃꯦꯆꯅ ꯂꯥꯛꯂꯤꯕ ꯃꯦꯒꯤ ꯇꯥꯡ 7, ꯏꯪ 2023ꯗ ꯁꯥꯟꯅꯖꯒꯅꯤ꯫ ꯍꯦꯟꯅ ꯑꯀꯨꯞꯄ ꯃꯔꯣꯜꯒꯤꯗꯃꯛ 8415037166, ꯂꯣꯏꯅꯅ 9862697746 ꯑꯃꯗꯤ 8837327141꯫ ꯈꯪꯍꯟꯖꯔꯤꯕ ꯑꯣꯔꯒꯅꯥꯏꯖꯤꯡ ꯀꯃꯤꯇꯤ, ꯅꯣꯡꯄꯣꯛ ꯖꯤꯝ ꯂꯧꯔꯦꯝꯕꯝ꯫ ꯂꯦꯡꯁꯤꯟꯕꯤꯔꯛꯁꯤ, ꯂꯦꯡꯁꯤꯟꯕꯤꯔꯛꯁꯤ, ꯌꯥꯏꯐꯕꯤ ꯑꯥꯏ ꯀꯦꯌꯔ, ꯈꯥꯉꯕꯣꯛ ꯕꯖꯥꯔ, ꯑꯣꯄꯣꯖꯤꯠ SBI ATM꯫ ꯌꯥꯏꯐꯕꯤ ꯑꯥꯏ ꯀꯦꯌꯔꯅ ꯆꯍꯤ ꯈꯔ ꯑꯁꯤꯗ ꯃꯤꯌꯥꯝꯗ ꯑꯣꯐꯔ ꯀꯌꯥ ꯄꯤꯖꯗꯨꯅ ꯃꯤꯠ ꯂꯥꯌꯦꯡꯕꯗ ꯈꯨꯗꯣꯡꯆꯥꯖꯗ꯭ꯔꯕꯁꯤꯡꯗ ꯈꯨꯗꯣꯡꯆꯥꯕ ꯀꯌꯥ ꯄꯤꯗꯨꯅ ꯂꯥꯛꯂꯤ꯫ ꯉꯁꯤꯁꯨ ꯑꯃꯨꯛ ꯄꯨꯖꯔꯛꯂꯦ ꯌꯥꯏꯐꯕꯤ ꯑꯥꯏ ꯀꯦꯌꯔꯒꯤ ꯑꯣꯐꯔ ꯑꯣꯏꯅ ꯆꯠꯂꯤꯕ ꯆꯍꯤ ꯑꯁꯤꯒꯤ ꯌꯥꯎꯁꯪ ꯐꯥꯎꯕꯒꯤ ꯑꯣꯏꯅ ꯐ꯭ꯔꯦꯝꯗ ꯐ꯭ꯔꯤ, ꯂꯣꯏꯅꯅ ꯂꯦꯟꯁꯇ 20%ꯒꯤ ꯑꯣꯐꯔ ꯄꯤꯖꯔꯤ꯫ ꯇꯣꯉꯥꯟ ꯇꯣꯉꯥꯟꯕ ꯑꯦꯗꯚꯥꯟꯁ ꯑꯣꯏꯔꯕ ꯇꯦꯛꯅꯣꯂꯣꯖꯤ ꯀꯌꯥ ꯁꯤꯖꯤꯟꯅꯗꯨꯅ ꯃꯐꯝ ꯑꯁꯤꯗ ꯁꯦꯜ ꯌꯥꯝꯅ ꯇꯤꯡꯗꯅ ꯃꯤꯠ ꯂꯥꯌꯦꯡꯕꯒꯤ ꯈꯨꯗꯣꯡꯆꯥꯕ ꯄꯤꯖꯔꯤ꯫ ꯑꯉꯥꯡꯁꯤꯡꯒꯤ ꯐ꯭ꯔꯦꯝ, ꯅꯨꯄꯥ ꯃꯆꯥ ꯑꯃꯗꯤ ꯅꯨꯄꯤ ꯃꯆꯥꯁꯤꯡꯒꯤ ꯐ꯭ꯔꯦꯝ, ꯑꯍꯜ ꯂꯃꯟꯁꯤꯡꯒꯤ ꯐ꯭ꯔꯦꯝ, ꯃꯈꯜ ꯀꯌꯥꯒꯤ ꯗꯤꯖꯥꯏꯟꯁꯤꯡꯗ ꯐꯪꯕꯤꯔꯒꯅꯤ꯫ ꯌꯥꯏꯐꯕꯤ ꯑꯥꯏ ꯀꯦꯌꯔ, ꯈꯥꯉꯕꯣꯛ ꯕꯖꯥꯔ, ꯑꯣꯄꯣꯖꯤꯠ SBI ATM꯫ ꯉꯁꯤ ꯉꯁꯤꯃꯛ ꯂꯦꯡꯁꯤꯟꯕꯤꯔꯣ꯫ ꯌꯥꯎꯁꯪ ꯀꯨꯝꯍꯩꯒꯤ ꯑꯣꯏꯅ ꯐ꯭ꯔꯦꯝꯗ ꯐ꯭ꯔꯤ, ꯂꯣꯏꯅꯅ ꯂꯦꯟꯁꯇ 20%ꯒꯤ ꯑꯣꯐꯔ ꯄꯤꯖꯔꯤꯕ ꯌꯥꯏꯐꯕꯤ ꯑꯥꯏ ꯀꯦꯌꯔꯗ ꯃꯤꯌꯥꯝꯅ ꯂꯦꯡꯁꯤꯟꯕꯤꯔꯛꯇꯨꯅ ꯈꯨꯗꯣꯡꯆꯥꯕꯁꯤ ꯂꯧꯕꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯌꯨ 7395957341, ꯂꯣꯏꯅꯅ 6009541203꯫ ꯌꯥꯏꯐꯕꯤ ꯑꯥꯏ ꯀꯦꯌꯔ, ꯈꯥꯉꯕꯣꯛ ꯕꯖꯥꯔ, ꯑꯣꯄꯣꯖꯤꯠ SBI ATM꯫ ꯀꯔꯤꯒꯨꯝꯕ ꯑꯗꯣꯝ ꯌꯨꯝꯗ ꯂꯩꯕ ꯑꯅꯥꯕꯁꯤꯡꯒꯤ ꯍꯤꯗꯥꯛ ꯀꯥꯞꯄ, ꯗ꯭ꯔꯦꯁꯤꯡ ꯇꯧꯕ, ꯕ꯭ꯂꯗ ꯁꯦꯝꯄꯜ ꯂꯧꯕ, ꯔꯥꯏꯜꯁ ꯇ꯭ꯌꯨꯕ ꯍꯥꯞꯄ, ꯀꯦꯊꯦꯇꯔꯥꯏꯖꯦꯁꯟ ꯍꯥꯞꯄ, ꯑꯦꯅꯤꯃꯥ ꯇꯧꯕꯤꯅꯕ ꯑꯦꯛꯁꯄꯤꯔꯤꯌꯦꯟꯁ ꯂꯩꯔꯕ ꯅꯔꯁ ꯑꯃꯗꯤ ꯗꯣꯛꯇꯔ ꯊꯤꯕꯗ ꯑꯋꯥꯕ ꯊꯦꯡꯅꯕꯤꯔꯕꯗꯤ ꯋꯥꯕꯤꯔꯒꯅꯨ꯫ ꯃꯦꯗꯂꯦꯟ ꯍꯣꯝ ꯅꯔꯁꯤꯡ ꯀꯦꯌꯔ ꯁꯔꯚꯤꯁ ꯃꯅꯤꯄꯨꯔꯅ ꯄꯨꯡ 24 ꯆꯨꯞꯅ ꯑꯗꯣꯝꯒꯤ ꯌꯨꯝꯗ ꯂꯥꯛꯇꯨꯅ ꯍꯤꯗꯥꯛ ꯀꯥꯞꯄ, ꯏꯟꯖꯦꯛꯁꯟ ꯄꯤꯕ, ꯗ꯭ꯔꯦꯁꯤꯡ ꯇꯧꯕ, ꯐꯤꯗꯤꯡ ꯇ꯭ꯌꯨꯕ ꯍꯥꯞꯄ, ꯀꯦꯊꯦꯇꯔ ꯍꯥꯞꯄ ꯑꯃꯗꯤ ꯃꯈꯜ ꯀꯌꯥꯒꯤ ꯑꯅꯥꯕꯁꯤꯡ ꯑꯦꯛꯁꯄꯤꯔꯤꯌꯦꯟꯁ ꯂꯩꯔꯕ ꯗꯣꯛꯇꯔ ꯑꯃꯗꯤ ꯅꯔꯁꯁꯤꯡ ꯂꯥꯛꯇꯨꯅ ꯃꯇꯦꯡ ꯄꯥꯡꯖꯔꯤ꯫ ꯑꯀꯨꯞꯄ ꯃꯔꯣꯜꯒꯤꯗꯃꯛ ꯃꯦꯗꯤꯂꯦꯟꯒꯤ ꯍꯦꯜꯞꯂꯥꯏꯟ ꯅꯝꯕꯔ 9205987988ꯇ ꯀꯣꯜ ꯇꯧꯗꯨꯅ ꯇꯥꯟꯅꯕꯤꯌꯨ꯫ ꯂꯥꯌꯦꯡꯖꯔꯤ, ꯂꯥꯌꯦꯡꯖꯔꯤ꯫ ꯂꯥꯛꯂꯤꯕ ꯑꯦꯄ꯭ꯔꯤꯜꯒꯤ ꯇꯥꯡ 30, ꯅꯣꯡꯃꯥꯏꯖꯤꯡ ꯅꯨꯃꯤꯠ ꯑꯁꯤꯗ ꯁ꯭ꯄꯦꯁꯤꯌꯦꯂꯤꯁ ꯗꯣꯛꯇꯔ ꯂꯥꯛꯄꯤꯗꯨꯅ ꯑꯌꯨꯛꯀꯤ ꯄꯨꯡ 10ꯗꯒꯤ ꯂꯥꯌꯦꯡꯕ ꯍꯧꯖꯒꯅꯤ꯫ ꯍꯥꯏꯔꯤꯕ ꯅꯨꯃꯤꯠ ꯑꯁꯤꯗ ꯑꯗꯣꯝ ꯑꯉꯥꯡ ꯑꯣꯏꯕ ꯉꯝꯗꯕꯒꯤ ꯑꯋꯥꯕ ꯂꯩꯕꯤꯔꯕꯗꯤ ꯏꯟꯗꯤꯔꯥ IVF ꯍꯣꯁꯄꯤꯇꯥꯜꯅ ꯑꯗꯣꯝꯒꯤꯗꯃꯛ ꯃꯇꯦꯡ ꯄꯥꯡꯅꯕ ꯂꯩꯖꯔꯤ꯫ ꯇꯥꯟꯅꯕꯤꯌꯨ ꯏꯟꯗꯤꯔꯥ IVF ꯍꯣꯁꯄꯤꯇꯥꯜꯒꯤ ꯑꯦꯛꯁꯄꯔꯠꯀ꯫ ꯑꯗꯣꯝꯒꯤ ꯁꯤꯇꯤ ꯏꯝꯐꯥꯜꯗ ꯅꯨꯄꯥ ꯑꯃꯁꯨꯡ ꯅꯨꯄꯤꯒꯤ ꯏꯟꯐꯔꯇꯤꯂꯤꯇꯤ ꯑꯣꯏꯕꯒꯤ ꯁꯃꯁ꯭ꯌꯥꯁꯤꯡ ꯂꯥꯛꯂꯤꯕ ꯇꯥꯡ 30, ꯅꯣꯡꯃꯥꯏꯖꯤꯡ ꯅꯨꯃꯤꯠꯀꯤ ꯑꯌꯨꯛ ꯄꯨꯡ 10ꯗꯒꯤ ꯂꯥꯌꯦꯡꯕ ꯍꯧꯖꯔꯒꯅꯤ꯫ ꯍꯥꯏꯔꯤꯕ ꯂꯥꯏꯅꯥꯁꯤꯡ ꯑꯁꯤ ꯇ꯭ꯔꯦꯕꯤ ꯍꯣꯁꯄꯤꯇꯥꯜ ꯑꯦꯟ ꯔꯤꯁꯔꯆ ꯏꯟꯁꯇꯤꯇ꯭ꯌꯨꯠ, ꯂꯥꯡꯒꯣꯜ ꯂꯥꯏꯃꯅꯥꯏ, ꯏꯝꯐꯥꯜ ꯋꯦꯁ꯫ ꯉꯁꯤ ꯉꯁꯤꯃꯛ ꯍꯥꯏꯔꯤꯕ ꯂꯥꯏꯅꯥꯁꯤꯡ ꯑꯁꯤ ꯇꯥꯟꯅꯕꯤꯌꯨ꯫ ꯃꯐꯝꯅ ꯇ꯭ꯔꯦꯕꯤ ꯍꯣꯁꯄꯤꯇꯥꯜ ꯑꯦꯟ ꯔꯤꯁꯔꯆ ꯏꯟꯁꯇꯤꯇ꯭ꯌꯨꯠ, ꯂꯥꯡꯒꯣꯜ ꯂꯥꯏꯃꯅꯥꯏ, ꯏꯝꯐꯥꯜ ꯋꯦꯁ꯫ ꯉꯁꯤ ꯉꯁꯤꯃꯛ ꯀꯣꯜ ꯇꯧꯕꯤꯔꯒ ꯔꯦꯖꯤꯁꯇ꯭ꯔꯦꯁꯟ ꯇꯧꯕꯤꯌꯨ꯫ ꯀꯣꯟꯇꯦꯛ ꯅꯝꯕꯔ ꯄꯤꯖꯔꯤ, 9773398530꯫ ꯑꯃꯨꯛꯇꯪ ꯍꯟꯅ, 9773398530꯫